ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯇꯥꯕꯤꯔꯤꯕ ꯈ꯭ꯋꯥꯏ ꯄꯨꯝꯅꯃꯛꯄꯨ ꯆꯦꯅꯦꯜ ꯑꯁꯤꯅ ꯉꯁꯤꯁꯨ ꯑꯃꯨꯛꯀ ꯃꯌꯥꯝꯕꯨ ꯏꯀꯣꯛ ꯅꯣꯟꯅ ꯈꯣꯏꯔꯝꯖꯔꯤ꯫ ꯃꯍꯧꯁꯥꯒꯨꯝ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯊꯥꯕꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯛꯀꯦ꯫ ꯋꯥꯔꯤꯁꯦ 2004 ꯑꯗꯥꯏꯒꯤ ꯃꯇꯝꯗ ꯃꯐꯝ ꯑꯁꯥꯏꯗ ꯊꯣꯛꯈꯤꯕ ꯊꯧꯗꯣꯛ ꯑꯃꯒꯤ ꯋꯥꯔꯤꯅꯤ꯫ ꯂꯩꯀꯥꯏꯁꯤꯒꯤ ꯑꯣꯏꯅ ꯃꯇꯝ ꯑꯗꯨꯗ ꯃꯤ ꯄꯣꯠꯂꯣꯏꯅꯕ ꯀ꯭ꯔꯦꯃꯦꯇꯣꯔꯤꯌꯝꯁꯤ ꯑꯃꯠꯇ ꯂꯩꯔꯝꯗꯦ꯫ ꯑꯗꯨꯅ ꯇꯨꯔꯦꯟ ꯃꯄꯥꯟꯗ ꯃꯤ ꯂꯩꯇꯕ ꯌꯥꯎꯕꯗ ꯄꯣꯠꯂꯣꯏꯅꯔꯝꯃꯤ꯫ ꯂꯩꯀꯥꯏ ꯈꯨꯟꯁꯤꯒꯤ ꯑꯣꯏꯅ ꯆꯠꯅ ꯀꯥꯡꯂꯣꯟ ꯉꯥꯛꯅ ꯃꯤ ꯂꯩꯇꯕ ꯌꯥꯎꯕꯗ ꯇꯨꯔꯦꯟ ꯃꯄꯥꯟꯗ ꯑꯗꯨꯝ ꯄꯣꯠꯂꯣꯏꯗꯨꯅ ꯂꯥꯛꯄꯁꯤꯗ ꯇꯥꯕꯗ ꯌꯥꯝꯅ ꯍꯪꯒꯣꯏꯕ ꯄꯥꯎ ꯑꯃ ꯃꯌꯥꯝꯁꯤ ꯆꯤꯕꯣꯟ ꯆꯤꯕꯣꯟ ꯉꯥꯡꯅꯕ ꯍꯧꯔꯛꯏ꯫ ꯃꯗꯨꯗꯤ ꯂꯩꯀꯥꯏ ꯈꯨꯜ ꯑꯁꯤꯗ ꯃꯤ ꯑꯃ ꯂꯩꯈꯤꯗꯕꯒ ꯏꯀꯨꯏ ꯀꯨꯏꯗ꯭ꯔꯤꯉꯩ, ꯂꯩꯇ꯭ꯔꯤꯕ ꯃꯤꯗꯨꯒꯤ ꯑꯁꯇꯤꯁꯤ ꯁꯣꯟꯗ꯭ꯔꯤꯉꯩ, ꯃꯣꯡꯐꯝ ꯃꯌꯥꯗ ꯂꯥꯏ ꯇꯤꯟ ꯁꯥꯟꯅꯔꯝꯕꯒꯤ ꯄꯣꯠꯂꯝ ꯆꯥꯔꯝ ꯈꯔ ꯇꯥꯗꯨꯅ ꯂꯩꯔꯝꯕ ꯊꯦꯡꯅꯔꯦ ꯍꯥꯏꯅꯔꯛꯏ꯫ ꯁꯛꯈꯪꯗꯕ ꯀꯅꯥꯒꯨꯝꯕ ꯑꯃꯅ ꯑꯗꯨꯒꯨꯝꯕ ꯇꯧꯍꯩꯗ꯭ꯔꯕ ꯊꯕꯛ ꯊꯧꯔꯝ ꯑꯗꯨ ꯄꯥꯡꯊꯣꯛꯑꯝꯃꯤꯗꯨ ꯂꯩꯀꯥꯏ ꯑꯁꯤꯗ ꯂꯩꯕ ꯃꯤ ꯑꯃꯠꯇꯅꯁꯨ ꯑꯋꯣꯏꯅꯅ ꯀꯅꯥꯅꯅꯣ ꯀꯔꯤꯒꯤꯅꯣ ꯍꯥꯏꯕꯁꯤ ꯌꯦꯡꯁꯤꯟꯅꯔꯝꯗꯦ꯫ ꯅꯨꯃꯤꯠꯇꯨ ꯕꯕꯥꯒꯤ ꯃꯌꯥꯝꯕꯒꯤ ꯅꯨꯄꯤ ꯑꯃ ꯑꯩꯈꯣꯏ ꯏꯃꯥꯕꯣꯛꯁꯤ ꯃꯇꯝ ꯀꯨꯏꯅ ꯁꯥꯡꯅ ꯂꯥꯌꯦꯡꯕ ꯉꯝꯃꯔꯣꯏꯗꯕ ꯂꯥꯏꯅꯥ ꯑꯃꯅ ꯅꯥꯗꯨꯅ ꯅꯨꯃꯤꯠꯇꯨꯗ ꯂꯩꯈꯤꯗꯦ꯫ ꯂꯩꯀꯥꯏ ꯃꯤ ꯈꯔ ꯇꯧꯔꯒ ꯏꯃꯥꯕꯣꯛꯁꯤ ꯍꯣꯁꯄꯤꯇꯥꯜꯗꯒꯤ ꯌꯨꯝꯗ ꯄꯨꯊꯔꯛꯄꯗ ꯉꯥꯏꯔꯤ꯫ ꯑꯁꯤꯕꯗꯣ ꯄꯣꯠꯂꯣꯏꯅꯕ ꯃꯌꯥꯝꯁꯦ ꯀꯟꯅ ꯁꯦꯝ ꯁꯥꯔꯤ꯫ ꯃꯇꯝ ꯑꯗꯨꯗ ꯑꯀꯟꯕ ꯅꯨꯡꯁꯤꯠ ꯑꯃꯅ ꯍꯨꯝꯖꯤꯜꯂꯛꯇꯅ ꯏꯃꯥꯕꯣꯛꯀꯤ ꯃꯁꯥꯗ ꯀꯨꯞꯄꯤꯕ ꯐꯤ ꯑꯉꯧꯕꯗꯣ ꯍꯥꯏꯗꯣꯔꯛꯏ꯫ ꯃꯗꯨꯗ ꯌꯨꯝ ꯄꯥꯟꯈ꯭ꯔꯕꯤ ꯑꯩꯒꯤ ꯏꯆꯦꯒꯤ ꯑꯉꯥꯡ ꯑꯄꯤꯛꯄꯗꯨ ꯃꯔꯝ ꯏꯆꯥ ꯆꯥꯗꯅ ꯀꯞꯄ ꯍꯧꯔꯛꯏ꯫ ꯏꯆꯦꯁꯨ ꯑꯉꯥꯡ ꯀꯞꯄꯛꯄꯗꯨꯗ ꯐꯃꯨꯡꯗ ꯇꯨꯝꯍꯜꯂꯝꯃꯤꯕ ꯃꯆꯥꯒꯤ ꯃꯅꯥꯛꯇ ꯄ꯭ꯔꯞ ꯄ꯭ꯔꯞ ꯆꯦꯟꯁꯤꯟꯈꯤ꯫ ꯃꯊꯧ ꯃꯉꯝ ꯄꯥꯡꯊꯣꯛꯄ ꯂꯥꯛꯏꯕ ꯂꯩꯀꯥꯏꯒꯤ ꯃꯤꯑꯣꯏꯁꯤꯡꯁꯨ ꯀꯩꯗꯧꯔꯕꯅꯣ ꯈꯪꯗꯦ꯫ ꯃꯣꯏ ꯃꯁꯦꯟ ꯀꯤꯔꯨꯞ ꯀꯤꯔꯨꯞ ꯌꯦꯡꯅꯗꯨꯅ ꯊꯨꯅ ꯃꯊꯧ ꯃꯉꯝꯗꯨ ꯄꯥꯡꯊꯣꯛꯍꯧꯅꯕ ꯍꯣꯠꯅꯔꯝꯃꯤ꯫ ꯅꯨꯃꯤꯗꯥꯡꯒꯤ ꯃꯇꯝ ꯄꯨꯡ 10 ꯇꯥꯔꯛꯄ ꯃꯇꯝ ꯑꯁ꯭ꯋꯥꯏꯗ ꯊꯋꯥꯏ ꯌꯥꯎꯗ꯭ꯔꯕ ꯏꯃꯥꯕꯣꯛꯀꯤ ꯑꯁꯤꯕ ꯍꯛꯆꯥꯡ ꯑꯗꯨ ꯇꯨꯔꯦꯟ ꯃꯄꯥꯟ ꯇꯝꯅ ꯄꯣꯠꯂꯣꯏꯔꯨꯅꯕ ꯃꯌꯥꯝ ꯆꯪꯗꯅ ꯊꯥꯡꯗꯣꯛꯅꯕ ꯍꯧꯈꯤ꯫ ꯇꯨꯔꯦꯟ ꯃꯄꯥꯟ ꯌꯧꯔꯛꯄꯗ ꯃꯌꯥꯝꯁꯦ ꯀꯤꯔꯨꯞ ꯀꯤꯔꯨꯞ ꯇꯨꯃꯤꯟ ꯇꯨꯃꯤꯟ ꯂꯩꯅꯩ꯫ ꯏꯃꯥꯕꯣꯛꯀꯤ ꯍꯛꯆꯥꯡ ꯑꯗꯨ ꯃꯩ ꯆꯨꯕ ꯍꯧꯔꯛꯄꯗꯨꯗꯁꯨ ꯑꯗꯥꯏꯗ ꯂꯩꯕ ꯑꯩꯈꯣꯏꯁꯤ ꯏꯁꯥ ꯏꯁꯥꯗ ꯌꯥꯝꯅ ꯑꯀꯤꯕ ꯑꯃ ꯄꯣꯛꯏ꯫ ꯏꯃꯨꯡ ꯃꯅꯨꯡ ꯑꯩꯈꯣꯏꯗꯤ ꯌꯨꯝꯗ ꯑꯗꯨꯝ ꯆꯪꯅꯔꯛꯑꯦ꯫ ꯅꯨꯃꯤꯗꯥꯡ ꯑꯣꯏꯕꯅꯤꯅ ꯂꯩꯀꯥꯏꯒꯤ ꯃꯤꯁꯨ ꯉꯥꯏꯍꯥꯛ ꯉꯥꯏꯍꯥꯛ ꯂꯥꯛꯑꯝꯃꯒ ꯑꯗꯨꯝ ꯍꯟꯅꯈ꯭ꯔꯦ꯫ ꯃꯇꯝ ꯑꯗꯨꯗ ꯏꯃꯥꯅ ꯑꯩꯉꯣꯟꯗ ꯋꯥ ꯑꯃ ꯍꯥꯏꯔꯛꯏ, "ꯏꯕꯨꯡꯉꯣ, ꯃꯈꯥꯒꯤ ꯐꯤ ꯐꯧꯐꯝ ꯄꯣꯂꯥꯡꯈꯣꯛ ꯃꯈꯣꯡꯗ ꯈꯨꯗꯦꯡ ꯑꯃ ꯂꯩꯔꯝꯒꯅꯤ, ꯐꯛꯂꯥꯡꯗ ꯉꯥꯔꯒ, ꯅꯪ ꯃꯗꯨ ꯑꯃꯨꯛꯇ ꯂꯧꯔꯨꯆꯣ, ꯐꯤ ꯑꯆꯣꯠꯄꯈꯩꯁꯦ ꯈꯔ ꯇꯨꯡꯁꯤꯜꯂꯝꯒꯦ" ꯍꯥꯏꯗꯅ꯫ ꯑꯩꯁꯨ ꯋꯥꯈꯟꯗ ꯀꯔꯤꯁꯨ ꯈꯟꯗꯅ, "ꯍꯣꯏ ꯏꯃꯥ, ꯑꯩ ꯂꯧꯔꯨꯔꯒꯦ" ꯍꯥꯏꯔꯝꯃꯒ ꯍꯥꯊꯨ ꯍꯥꯊꯨ ꯄꯣꯂꯥꯡꯈꯣꯛ ꯃꯈꯣꯡ ꯑꯗꯣꯝꯗ ꯂꯥꯛꯑꯝꯃꯤ꯫ ꯄꯣꯂꯥꯡꯈꯣꯛ ꯃꯈꯣꯡꯗꯣ ꯍꯦꯛ ꯌꯧꯔꯛꯄꯗ ꯏꯃꯥꯕꯣꯛꯀꯤ ꯃꯤꯇꯝꯗꯧꯅ ꯇꯧꯕꯤ, ꯃꯁꯝ ꯃꯅꯥ ꯏꯆꯣꯏ ꯆꯣꯏꯔꯕꯤ ꯅꯨꯄꯤ ꯑꯃ ꯃꯁꯥꯗꯣ ꯐꯛꯂꯥꯡꯗ ꯉꯥꯊꯨ ꯊꯦꯡꯗꯨꯔꯒ ꯂꯩꯕꯗꯨ ꯑꯩꯅ ꯎꯔꯝꯃꯤ꯫ ꯃꯗꯨ ꯍꯦꯛ ꯎꯔꯛꯄꯗ ꯑꯩꯒꯤ ꯏꯁꯥꯗ ꯁ꯭ꯋꯥꯏ ꯁ꯭ꯋꯥꯏ ꯂꯥꯎꯕ ꯌꯥꯝꯅ ꯑꯀꯤꯕ ꯑꯃ ꯄꯣꯛꯏ꯫ ꯑꯩꯁꯦ ꯃꯤꯀꯨꯞ ꯑꯗꯨꯗ ꯈꯣꯡꯁꯦ ꯊꯥꯡꯕꯁꯨ ꯉꯝꯗ, ꯂꯥꯎꯕꯁꯨ ꯊꯣꯛꯑꯝꯗ, ꯏꯁꯥ ꯄꯨꯝꯕ ꯂꯣꯏꯅ ꯄꯪꯁꯜꯂꯛꯑꯝꯃꯤ꯫ ꯀꯤꯅ ꯀꯤꯅ ꯑꯗꯨꯝꯅ ꯂꯩꯔꯤꯉꯩ ꯏꯃꯥꯕꯣꯛꯀꯤ ꯃꯆꯥꯅꯨꯄꯤ ꯑꯍꯟ, ꯏꯆꯦ ꯑꯔꯨꯅꯥ ꯈꯪꯍꯧꯗꯅ ꯑꯩꯒꯤ ꯅꯥꯛꯇ ꯆꯪꯁꯤꯜꯂꯛꯏ꯫ ꯏꯆꯦꯗꯨꯁꯨ ꯑꯩꯅ ꯑꯗꯨꯝꯅ ꯂꯩꯔꯝꯕ ꯑꯗꯨꯗ ꯃꯥꯁꯨ ꯃꯁꯥꯗ ꯄꯨꯈꯪ ꯍꯦꯛ ꯈꯪꯉꯤ꯫ ꯑꯩ ꯑꯣꯏꯔꯝꯕꯗꯨꯗ, "ꯄ꯭ꯔꯤꯌꯣ, ꯅꯪꯗꯤ ꯑꯗꯨꯗ ꯀꯩꯗꯧꯔꯤꯕ?" ꯑꯩꯁꯨ ꯈꯣꯟꯖꯦꯜ ꯑꯃꯅ ꯑꯩꯉꯣꯟꯗ ꯀꯧꯔꯛꯄꯗꯨꯗ ꯏꯁꯥꯁꯦ ꯉꯁꯥꯏꯗꯒꯤ ꯀꯤꯕ ꯍꯦꯟꯃꯟꯗꯅ ꯏꯐꯥ ꯐꯥꯔꯝꯕꯗꯨ ꯈꯪꯇꯥ ꯍꯦꯛ ꯊꯥꯗꯣꯔꯛꯄ, ꯈꯪꯌꯥꯡ ꯍꯦꯛ ꯌꯥꯡꯕꯗꯧꯅ ꯁꯠ ꯂꯩꯊꯣꯛꯇꯨꯅ, "ꯏꯆꯦ, ꯑꯩꯅꯤ꯫ ꯑꯩ ꯃꯐꯝ ꯑꯁꯤꯗ ꯀꯔꯤꯅꯣꯃ ꯎꯔꯦ꯫" ꯏꯆꯦꯗꯨꯅꯁꯨ, "ꯀꯩꯗꯧꯔꯒꯦ ꯅꯪꯕꯣ? ꯃꯅꯤꯡ ꯃꯌꯥ ꯆꯪꯕꯗ ꯃꯩ ꯑꯃ ꯄꯥꯏꯔꯒ ꯆꯪꯕ ꯌꯥꯗ꯭ꯔꯣ? ꯂꯥꯛꯑꯣ, ꯆꯪꯉꯁꯤ꯫" ꯑꯩꯅꯁꯨ ꯑꯃꯨꯛ, "ꯏꯆꯦ, ꯁꯤꯗ ꯈꯨꯗꯦꯡ ꯂꯧꯕ ꯑꯩꯗꯤ ꯆꯪꯉꯛꯄꯅꯤ, ꯏꯃꯥꯅ ꯂꯧꯔꯨꯆꯣ ꯍꯥꯏꯗꯅ꯫" ꯑꯗꯨꯃꯥꯏꯅ ꯏꯆꯦꯗ ꯍꯥꯏꯐꯦꯠ ꯌꯦꯡꯊꯣꯛꯎꯔꯒ ꯑꯃꯨꯛ ꯑꯣꯟꯊꯣꯔꯛꯄꯗ ꯇꯞꯅ ꯇꯞꯅ ꯌꯨꯝꯒꯤ ꯃꯅꯤꯡ ꯄꯥꯡꯈꯣꯛꯂꯥ ꯍꯧꯔꯤꯕ ꯑꯁꯣꯡꯕ ꯃꯔꯛ ꯑꯗꯨꯗ ꯏꯃꯥꯕꯣꯛꯀꯤ ꯁꯛꯐꯝꯒꯨꯝꯂꯕ, ꯎꯕꯗ ꯑꯀꯤꯕ ꯑꯣꯏꯔꯕ ꯁꯛꯇꯝ ꯑꯗꯨ ꯇꯞꯅ ꯇꯞꯅ ꯑꯁꯣꯡꯕ ꯃꯥꯏꯀꯩ ꯑꯗꯣꯝꯗ ꯆꯪꯈꯤ꯫ ꯑꯩꯁꯨ ꯑꯗꯨꯗ ꯈꯨꯗꯦꯡꯗꯣ ꯂꯩꯔꯝꯗꯕ ꯑꯗꯨꯗ, "ꯏꯆꯦ, ꯂꯥꯛꯑꯣ, ꯆꯪꯉꯁꯤ" ꯍꯥꯏꯗꯅ ꯏꯆꯦꯒ ꯑꯩꯒ ꯃꯐꯝ ꯑꯗꯨꯗꯒꯤ ꯊꯣꯛꯃꯤꯟꯅꯔꯛꯄꯗ, ꯑꯩꯅ ꯍꯥꯏꯐꯦꯠꯇꯪꯒ ꯇꯨꯡ ꯑꯣꯟꯊꯣꯛꯇꯨꯅ ꯌꯦꯡꯉꯨꯕꯗ ꯄꯣꯂꯥꯡꯈꯣꯛ ꯑꯗꯨ ꯐꯦ ꯐꯦ ꯍꯥꯏꯍꯧꯏ꯫ ꯀꯤꯃꯟꯗꯅ ꯑꯩꯁꯦ ꯅꯨꯃꯤꯠꯇꯨꯃ ꯏꯁꯥꯗ ꯍꯥꯏꯐꯝ ꯇꯧꯐꯝ ꯈꯪꯉꯝꯗꯦ꯫ ꯑꯍꯤꯡꯒꯤ ꯄꯨꯡ 1 ꯇꯥꯔꯛꯄ ꯃꯇꯝ ꯑꯗꯨꯗ ꯇꯨꯝꯅꯔꯁꯤ, ꯉꯥꯏꯍꯥꯛ ꯉꯥꯏꯍꯥꯛ ꯍꯥꯏꯗꯅ ꯑꯩꯈꯣꯏꯁꯦ ꯇꯨꯝꯕ ꯏꯁꯥ ꯏꯁꯥꯒꯤ ꯐꯃꯨꯡꯗ ꯂꯣꯏꯅ ꯆꯪꯅꯔꯝꯃꯤ꯫ ꯑꯩꯁꯨ ꯑꯀꯤꯕ ꯋꯥꯈꯜꯁꯦ ꯈꯟꯖꯟ ꯈꯟꯖꯟ ꯇꯨꯝꯈꯤꯕ ꯈꯪꯍꯧꯗꯦ꯫ ꯃꯁꯤꯗꯁꯨ ꯑꯩꯒꯤ ꯃꯪ ꯑꯁꯤꯗ ꯏꯃꯥꯕꯣꯛꯁꯦ ꯃꯣꯡꯐꯝ ꯑꯗꯨꯗꯒꯤ ꯀꯥꯔꯨꯝ ꯀꯥꯔꯨꯝ ꯍꯧꯒꯠꯂꯛꯑꯒ ꯌꯨꯝ ꯑꯁꯤꯗ ꯍꯜꯂꯛꯑꯦ ꯍꯥꯏꯗꯅ ꯌꯥꯝꯅ ꯑꯀꯤꯕ ꯃꯑꯣꯡ ꯑꯃꯁꯨ ꯃꯪꯗ ꯃꯪꯉꯝꯃꯤ꯫ ꯀꯤꯕ ꯍꯦꯟꯃꯟꯗꯅ ꯑꯩꯁꯦ ꯃꯤꯀꯞ ꯑꯃꯨꯛ ꯊꯣꯔꯛꯏ꯫ ꯑꯩꯅ ꯃꯤꯀꯞ ꯊꯣꯔꯛꯄꯗ ꯃꯄꯥꯟꯗ ꯄꯣꯂꯥꯡꯈꯣꯛꯇꯨ ꯐꯛꯂꯥꯡꯗ ꯐꯦ ꯐꯦ ꯍꯥꯏꯔꯒ ꯋꯥꯏꯁꯟꯕ ꯃꯈꯣꯟꯁꯤ ꯑꯃꯨꯛ ꯇꯥꯔꯝꯃꯤ꯫ ꯑꯩꯁꯨ ꯋꯥꯈꯜꯗ ꯃꯁꯤꯗꯤ ꯃꯑꯣꯡ ꯑꯃꯅꯤ, ꯇꯧꯔꯤꯕꯁꯤꯡ ꯑꯁꯤ ꯇꯝꯅꯔꯤꯕ ꯍꯥꯏꯗꯨꯔꯥ? ꯑꯁꯨꯝꯅ ꯋꯥꯈꯜ ꯑꯃ ꯈꯜꯂꯕ ꯃꯇꯨꯡ, ꯑꯍꯤꯡ ꯑꯗꯨꯃ ꯑꯩꯁꯦ ꯇꯨꯝꯊꯕ ꯌꯥꯔꯝꯗꯦ꯫ ꯅꯣꯡꯉꯥꯟꯕꯒ ꯑꯩꯁꯦ ꯌꯨꯝꯒꯤ ꯊꯕꯛ ꯏꯪꯈꯥꯡ ꯁꯨꯝ ꯇꯧꯅ ꯇꯧꯅ ꯋꯥꯈꯜꯁꯦ ꯉꯔꯥꯡꯒꯤ ꯑꯀꯤꯕꯁꯤꯡ ꯑꯗꯨ ꯁꯨꯝ ꯈꯟꯖꯟꯗꯨꯅ ꯂꯩꯔꯤꯉꯩ, ꯏꯃꯥꯅꯁꯨ ꯑꯩꯒꯤ ꯅꯥꯛꯇ ꯆꯪꯉꯛꯑꯒ, "ꯏꯕꯨꯡꯉꯣ, ꯅꯁꯥ ꯉꯝꯗ꯭ꯔꯕꯣ?" ꯍꯪꯉꯛꯏ꯫ ꯑꯩꯁꯨ ꯃꯗꯨꯗ, "ꯏꯃꯥ, ꯑꯩ ꯉꯔꯥꯡ ꯄꯣꯂꯥꯡꯈꯣꯛ ꯃꯌꯥꯗ ꯀꯩ ꯀꯩꯅꯣ ꯈꯔ ꯊꯦꯡꯅꯔꯨꯔꯦ꯫ ꯑꯗꯨꯗ ꯏꯁꯥꯁꯦ ꯍꯧꯖꯤꯛꯐꯥꯎ ꯀꯤꯕ ꯍꯟꯗ꯭ꯔꯤ꯫" ꯏꯃꯥꯅ ꯑꯃꯨꯛ, "ꯀꯔꯤ ꯊꯦꯡꯅꯔꯤꯕ ꯏꯆꯥꯗꯤ? ꯀꯔꯤꯁꯨ ꯑꯣꯏꯔꯝꯃꯣꯏꯁꯦ, ꯑꯗꯨ ꯗꯨꯀꯥꯟꯗꯒꯤ ꯆꯥ ꯃꯅꯥ ꯆꯤꯅꯤ ꯈꯔ ꯂꯩꯔꯨꯆꯣ, ꯃꯤ ꯂꯥꯛꯄꯗ ꯄꯤꯊꯛꯅꯕ" ꯍꯥꯏꯔꯛꯏ꯫ ꯑꯩꯁꯨ "ꯍꯣꯏ ꯏꯃꯥ" ꯍꯥꯏꯗꯨꯅ ꯗꯨꯀꯥꯟꯗ ꯑꯗꯨꯝ ꯊꯣꯔꯛꯑꯝꯃꯤ꯫ ꯃꯁꯤꯒꯤ ꯃꯇꯨꯡ ꯏꯃꯥꯕꯣꯛꯀꯤ ꯑꯁꯇꯤ ꯁꯣꯟꯗꯣꯔꯤꯕ ꯅꯨꯃꯤꯠꯁꯤꯗ ꯏꯃꯥꯕꯣꯛꯀꯤ ꯃꯣꯡꯐꯝ ꯃꯌꯥꯁꯤꯗ ꯀꯩ ꯀꯩꯅꯣ ꯂꯥꯏ ꯁꯥꯟꯅꯔꯝꯕꯒꯤ ꯃꯑꯣꯡꯗ ꯄꯣꯠꯂꯝ ꯆꯥꯔꯝ ꯈꯔ ꯇꯥꯔꯒ ꯂꯩꯔꯝꯕ ꯊꯦꯡꯅꯔꯦ ꯍꯥꯏꯗꯅ ꯕꯕꯥꯒ ꯏꯄꯟꯒꯁꯦ ꯁꯥꯎꯅ ꯁꯥꯎꯅ ꯌꯨꯝꯗ ꯍꯜꯂꯛꯏ꯫ ꯏꯃꯥ ꯍꯣꯏ ꯃꯌꯥꯝꯅꯁꯨ ꯃꯣꯏꯕꯨ ꯐꯥꯊꯕꯤꯔꯝꯃꯤ꯫ "ꯑꯁꯇꯤ ꯅꯨꯃꯤꯠꯅꯤ, ꯇꯨꯃꯤꯟꯅ ꯂꯩꯕꯤꯔꯣ, ꯀꯣꯟꯅ ꯀꯩ ꯀꯩꯅꯣ ꯈꯟꯅꯔꯁꯦ" ꯍꯥꯏꯔꯝꯃꯤ꯫ ꯃꯗꯨꯗ ꯕꯕꯥꯅ ꯑꯁꯨꯝꯅ ꯈꯨꯝꯃꯛꯏ, "ꯇꯧꯍꯩꯁꯨ ꯈꯪꯗꯦ, ꯇꯧꯍꯩꯗꯦꯁꯨ ꯈꯪꯗꯦ, ꯑꯁꯥꯏ ꯂꯩꯀꯥꯏꯁꯤꯗ ꯇꯧꯅꯔꯤꯕꯁꯤꯡꯁꯤꯕꯨ ꯀꯔꯤꯅꯣ? ꯃꯤꯁꯛꯇꯣ ꯈꯪꯉꯛꯄꯗ ꯍꯥꯠꯇꯣꯛꯑꯒ ꯇꯨꯔꯦꯟ ꯃꯄꯥꯟꯗ ꯃꯥꯁꯨ ꯐꯨꯝꯒꯗꯕꯅꯤ" ꯍꯥꯏꯗꯅ ꯌꯥꯝꯅ ꯁꯥꯎꯏ꯫ ꯑꯁꯇꯤ ꯑꯗꯨꯁꯨ ꯑꯗꯨꯝ ꯂꯣꯏꯁꯤꯟꯈ꯭ꯔꯦ꯫ ꯏꯃꯥꯕꯣꯛꯀꯤ ꯑꯁꯇꯤ ꯁꯣꯟꯕ ꯍꯦꯛ ꯂꯣꯏꯈꯤꯕꯒ ꯏꯃꯨꯡ ꯑꯁꯤꯗꯤ ꯑꯁꯨꯛꯀꯤ ꯃꯇꯤꯛ ꯇꯝꯅꯔꯝꯃꯤ꯫ ꯈ꯭ꯋꯥꯏ ꯃꯔꯨ ꯑꯣꯏꯅ ꯑꯩꯈꯣꯏꯒꯤ ꯄꯣꯂꯥꯡꯈꯣꯛ ꯃꯌꯥꯗꯅꯤ ꯇꯝꯅꯔꯤꯁꯤ꯫ ꯑꯩꯈꯣꯏꯒꯤ ꯌꯨꯝꯒꯤ ꯄꯣꯂꯥꯡꯈꯣꯛꯁꯤ ꯃꯈꯥ ꯄꯥꯡꯕꯔꯣꯝꯒꯤ ꯌꯨꯝꯒꯤ ꯃꯥꯏꯀꯩ ꯑꯗꯣꯝꯗ ꯊꯅꯝꯃꯤ꯫ ꯅꯨꯃꯤꯗꯥꯡꯗ ꯑꯩꯁꯦ ꯇꯨꯝꯕꯁꯦ ꯁꯨꯛꯌꯥ ꯌꯥꯁꯤꯜꯂꯛꯈꯤꯗꯦ꯫ ꯄꯣꯂꯥꯡꯈꯣꯛ ꯃꯌꯥꯁꯤꯗ ꯑꯗꯨꯝ ꯃꯤ ꯑꯃ ꯐꯤ ꯀꯟ ꯀꯟꯗꯅ ꯆꯠꯈꯤꯕ ꯃꯈꯣꯜ ꯑꯃꯗꯤ ꯅꯨꯃꯤꯗꯥꯡꯗꯅ ꯐꯛꯂꯥꯡ ꯑꯁꯤꯗ ꯍꯧꯗꯣꯡꯅ ꯐꯛꯂꯥꯡꯗ ꯒꯣꯔꯣ ꯒꯣꯔꯣ ꯈꯣꯠꯄꯗꯨ, ꯑꯗꯨꯃꯥꯏꯅ ꯃꯈꯣꯟꯁꯦ ꯑꯩꯅ ꯑꯗꯨꯝ ꯇꯥꯔꯝꯃꯤ꯫ ꯅꯣꯡꯃꯗꯤ ꯑꯩꯁꯨ ꯇꯁꯦꯡꯅ ꯃꯁꯤ ꯍꯧꯗꯣꯡ ꯑꯣꯏꯔꯤꯕꯖꯥꯠꯔꯥ ꯅꯠꯇ꯭ꯔꯒ ꯀꯔꯤꯅ ꯇꯧꯔꯤꯕꯖꯥꯠꯅꯣ ꯈꯪꯂꯒꯦ ꯍꯥꯏꯗꯅ ꯑꯩꯒꯤ ꯀꯥꯒꯤ ꯊꯣꯡꯅꯥꯎ ꯑꯗꯨ ꯇꯞꯅ ꯇꯞꯅ ꯍꯥꯡꯗꯣꯛꯇꯨꯅ ꯌꯦꯡꯉꯝꯃꯤ꯫ ꯃꯗꯨꯗ ꯑꯉꯛꯄꯅꯤ, ꯄꯣꯂꯥꯡꯈꯣꯛ ꯃꯌꯥꯗ ꯏꯃꯥꯕꯣꯛꯀꯤ ꯃꯤꯇꯝꯗꯧꯅ ꯇꯧꯕ ꯅꯨꯄꯤ ꯑꯃ, ꯃꯃꯥꯏꯗꯣ ꯃꯥꯏꯀꯩ ꯑꯃꯔꯣꯝꯗ ꯑꯣꯜꯂꯒ ꯃꯁꯝ ꯃꯅꯥ ꯏꯐꯥ ꯐꯥꯅ ꯂꯦꯞꯄꯝꯕꯗꯨ ꯑꯩꯅ ꯎꯔꯝꯃꯤ꯫ ꯀꯤꯃꯟꯗꯅ ꯑꯩꯁꯨ ꯊꯣꯡꯅꯥꯎ ꯑꯗꯨ ꯒꯝ ꯂꯥꯎꯅ ꯂꯣꯟꯁꯤꯜꯂꯝꯃꯒ ꯏꯃꯥ ꯄꯥꯕꯨꯡꯒꯤ ꯃꯅꯥꯛꯇ ꯆꯦꯟꯁꯤꯜꯂꯛꯑꯝꯃꯤ꯫ ꯑꯗꯨꯒ ꯃꯣꯏꯗ ꯑꯩꯅ ꯎꯔꯛꯈꯤꯕꯗꯨ ꯋꯥꯔꯤ ꯇꯝꯃꯝꯃꯤ꯫ ꯏꯃꯥꯅꯁꯨ ꯕꯕꯥꯗ ꯑꯁꯨꯝꯅ ꯍꯥꯏ, ꯅꯆꯥꯅꯨꯄꯥꯁꯦ ꯅꯍꯥꯟꯗꯒꯤ ꯑꯍꯤꯡ ꯇꯨꯝꯕ ꯌꯥꯗ꯭ꯔꯦꯗ ꯍꯥꯏ ꯂꯩꯔꯕꯅꯤ꯫ ꯀꯩꯅꯣ ꯃꯥꯅ ꯎꯔꯤꯗꯣ ꯑꯃꯨꯛꯇ ꯌꯦꯡꯉꯨꯁꯤ" ꯍꯥꯏꯗꯅ ꯏꯃꯥ ꯄꯥꯕꯨꯡꯁꯦ ꯑꯩꯅ ꯄꯨꯔꯛꯇꯨꯅ ꯊꯣꯡꯅꯥꯎ ꯑꯗꯨ ꯍꯥꯡꯗꯣꯛꯇꯨꯅ ꯃꯣꯏꯁꯨ ꯌꯦꯡꯍꯜꯂꯝꯃꯤ꯫ ꯉꯛꯂꯤꯗꯤ ꯑꯩꯅ ꯄꯣꯂꯥꯡꯈꯣꯛ ꯃꯈꯣꯡꯗ ꯎꯔꯛꯈꯤꯕ ꯃꯤꯇꯝ ꯑꯗꯨꯗꯤ ꯂꯩꯔꯝꯗꯦ꯫ ꯀꯣꯟꯅ ꯕꯕꯥꯅ ꯏꯃꯥꯒ ꯑꯩꯒꯗ ꯁꯨꯝꯅ ꯍꯥꯏꯔꯛꯏ, "ꯑꯥꯗ ꯄꯣꯂꯥꯡꯈꯣꯛ ꯃꯈꯣꯡ ꯑꯁꯤꯗꯒꯤ ꯈꯔ ꯆꯠꯈꯠꯂꯒ ꯑꯩꯈꯣꯏꯒꯤ ꯂꯐꯨ ꯃꯈꯣꯡ ꯃꯔꯛꯁꯤꯗ ꯇꯥꯔꯤꯕ ꯃꯃꯤꯁꯤ ꯑꯁꯤꯕꯨ ꯀꯔꯤꯅꯣ? ꯀꯩꯒꯤ ꯃꯃꯤ ꯑꯣꯏꯗꯣꯔꯤꯕꯖꯥꯠꯅꯣ? ꯃꯤ ꯑꯃ ꯅꯨꯄꯤ ꯑꯃ ꯂꯦꯞꯄꯒ ꯂꯩꯕꯗꯧꯅꯁꯨ ꯇꯧꯏ꯫" ꯏꯃꯥꯅꯁꯨ ꯃꯗꯨꯗ ꯀꯔꯥꯏꯅꯣꯅꯦ ꯍꯥꯏꯗꯅ ꯕꯕꯥꯅ ꯇꯥꯛꯂꯤꯕ ꯑꯗꯣꯝꯗ ꯌꯦꯡꯉꯨꯕꯗ ꯑꯉꯛꯄꯅꯤ, ꯂꯐꯨ ꯃꯈꯣꯡ ꯑꯗꯨꯗ ꯅꯨꯄꯤ ꯑꯃꯒꯤ ꯃꯃꯤꯁꯦ ꯀꯥꯕꯛ ꯂꯥꯕꯛ ꯂꯦꯡꯕꯒꯨꯝ ꯃꯃꯤ ꯇꯥꯔꯒ ꯂꯩꯔꯝꯃꯤ꯫ ꯃꯃꯤ ꯑꯗꯣ ꯑꯩꯈꯣꯏꯒꯤ ꯌꯦꯡꯒꯣꯜꯂꯣꯝꯗ ꯁꯨꯝ ꯇꯞꯅ ꯇꯞꯅ ꯆꯪꯁꯟꯈꯤ꯫ ꯃꯗꯨ ꯎꯕꯗ ꯏꯃꯥꯅ ꯕꯕꯥꯗ, "ꯃꯣꯏ ꯄꯥꯕꯨꯡ ꯑꯁꯤꯗꯤ ꯀꯔꯤꯅꯣ? ꯀꯅꯥ ꯑꯣꯏꯗꯣꯔꯤꯕꯖꯥꯠꯅꯣ?" ꯕꯕꯥꯅ ꯑꯃꯨꯛ, "ꯃꯤꯗꯤ ꯑꯣꯏꯗ꯭ꯔꯦ, ꯍꯧꯖꯤꯛꯀꯤꯗꯣ ꯀꯔꯤꯅꯣꯃꯅꯤ꯫ ꯏꯇꯩꯃꯒꯤ ꯃꯊ꯭ꯋꯥꯏ ꯃꯃꯤꯁꯦ ꯁꯨꯝ ꯏꯪꯈꯣꯜ ꯅꯨꯡ ꯑꯁꯤꯗ ꯀꯣꯏꯆꯠ ꯆꯠꯂꯒ ꯂꯩꯔꯕ꯭ꯔꯥ ꯈꯪꯗꯦ꯫ ꯑꯁꯇꯤ ꯅꯨꯃꯤꯠꯇ ꯀꯩ ꯀꯩꯅꯣ ꯇꯧꯔꯝꯕꯗꯨꯅꯁꯨ ꯑꯣꯏꯗꯣꯔꯤꯕ ꯃꯥꯜꯂꯤ꯫ ꯑꯗꯣ ꯐꯔꯦ, ꯁꯣꯔꯥꯠ ꯐꯥꯎꯇꯪꯗꯤ ꯌꯦꯡꯉꯁꯤ꯫ ꯑꯗꯨꯗꯁꯨ ꯁꯨꯃꯥꯏꯅ ꯁꯨꯝ ꯇꯧꯔꯒ ꯂꯩꯔꯒꯗꯤ ꯑꯈꯪ ꯑꯍꯩ ꯇꯥꯟꯅꯔꯒ ꯀꯩꯅꯣ ꯇꯧꯕ ꯌꯥꯕ ꯌꯦꯡꯉꯁꯤ꯫" ꯏꯃꯥꯅꯁꯨ, "ꯍꯣꯏ, ꯍꯣꯏ, ꯑꯗꯨꯃꯥꯏꯅ ꯇꯧꯔꯁꯤ꯫ ꯑꯁꯥꯏ ꯂꯩꯀꯥꯏꯁꯤ ꯃꯊꯣꯡ ꯃꯊꯣꯡꯅ ꯆꯥꯈꯤꯗ꯭ꯔꯦ꯫ ꯀꯅꯥꯅꯕꯨ ꯇꯧꯔꯤꯕꯅꯣ ꯑꯗꯨ ꯏꯕꯨꯡꯉꯣ? ꯄꯣꯊꯥꯔꯣ, ꯏꯃꯥ ꯍꯣꯏ, ꯅꯣꯏ ꯄꯥꯕꯨꯡ ꯍꯣꯏ, ꯑꯩꯈꯣꯏ ꯃꯌꯥꯝ ꯂꯩꯔꯤ꯫ ꯀꯔꯤꯃꯠꯇ ꯈꯟꯒꯅꯨ, ꯏꯃꯥ ꯅꯪꯒꯤ ꯀꯥꯗ ꯃꯩ ꯑꯁꯦꯡꯕ ꯑꯃ ꯑꯗꯨꯝ ꯊꯥꯟꯕꯤꯔꯝꯒꯦ꯫" ꯑꯩꯅꯁꯨ, "ꯍꯣꯏ ꯏꯃꯥ, ꯌꯥꯔꯅꯤ, ꯅꯣꯏ ꯇꯨꯝꯖꯔꯨꯔꯣ" ꯍꯥꯏꯔꯝꯃꯤ꯫ ꯁꯣꯔꯥꯠ ꯂꯣꯏꯔꯐꯥꯎ ꯁꯣꯔꯥꯠ ꯃꯅꯨꯡꯗꯒꯤ ꯁꯨꯝ ꯇꯝꯅꯕꯗꯨꯅ ꯏꯃꯨꯡ ꯑꯁꯤ ꯇꯝꯅꯕ ꯁꯨꯡꯂꯦꯞ ꯂꯦꯞꯇꯕꯗꯒꯤ ꯕꯕꯥꯆꯧꯒ ꯕꯕꯥꯒ ꯋꯥ ꯑꯃ ꯇꯥꯟꯅꯔꯒ ꯃꯥꯏꯕ ꯑꯃ ꯇꯥꯟꯅꯔꯝꯃꯤ꯫ ꯃꯥꯏꯕꯗꯨꯅꯁꯨ ꯑꯁꯨꯝꯅ ꯍꯥꯏꯔꯛꯏ, "ꯑꯁꯇꯤ ꯁꯣꯜꯂꯒ ꯁꯣꯔꯥꯠ ꯅꯨꯃꯤꯠꯇ ꯃꯊ꯭ꯋꯥꯏ ꯃꯃꯤꯗꯣ ꯆꯠꯈꯤꯒꯗꯕꯗꯨ, ꯑꯁꯇꯤ ꯅꯨꯃꯤꯠꯇ ꯎꯠ ꯋꯥꯏ ꯑꯗꯨ ꯀꯅꯥꯒꯨꯝꯕ ꯂꯥꯏ ꯁꯥꯟꯅꯕ ꯃꯤꯑꯣꯏ ꯑꯃꯅ ꯈꯔ ꯂꯧꯔꯒ ꯆꯠꯈ꯭ꯔꯦ, ꯑꯗꯨꯅꯅꯤ ꯁꯨꯝ ꯑꯁꯥꯏ ꯋꯥꯏꯗ ꯃꯊ꯭ꯋꯥꯏ ꯃꯃꯤꯗꯣ ꯊꯣꯔꯤꯕꯁꯤ꯫ ꯑꯗꯣ ꯄꯥꯡꯒꯣꯡꯅ ꯑꯃꯨꯛ ꯃꯍꯨꯠ ꯁꯤꯜꯂꯒ ꯄꯤꯛꯇꯛꯅ ꯃꯥꯒꯤ ꯊꯧꯔꯝ ꯑꯃꯃꯨꯛ ꯄꯥꯡꯊꯣꯛꯁꯤ꯫ ꯑꯗꯨꯗ ꯐꯕ꯭ꯔꯥ ꯌꯦꯡꯁꯤ" ꯍꯥꯏꯗꯅ ꯃꯥꯏꯕ ꯑꯗꯨꯅ ꯂꯥꯏꯇꯤꯟꯒꯤ ꯊꯧꯔꯝ ꯈꯔ ꯄꯥꯡꯊꯣꯛꯑꯝꯃꯤ꯫ ꯑꯗꯨꯃꯥꯏꯅ ꯇꯧꯈꯤꯕꯗꯒꯤꯗꯤ ꯍꯥꯟꯅ ꯇꯝꯅꯔꯝꯕꯁꯤꯡ ꯑꯗꯨ ꯈꯔ ꯃꯈꯩꯗꯤ ꯐꯕꯒꯨꯝ ꯇꯧꯏ꯫ ꯑꯗꯨꯒ ꯄꯣꯂꯥꯡꯈꯣꯛ ꯑꯗꯨꯁꯨ ꯁꯤꯗꯣꯛꯈ꯭ꯔꯁꯤ ꯍꯥꯏꯗꯅ ꯕꯕꯥꯆꯧ ꯑꯩꯈꯣꯏ ꯇꯧꯔꯒ ꯁꯤꯗꯣꯛꯑꯝꯃꯤ꯫ ꯂꯩꯀꯥꯏꯗ ꯆꯣꯡꯂꯝ ꯆꯥꯗꯕ ꯊꯕꯛ ꯇꯧꯔꯤꯕ ꯃꯥꯏꯕ ꯑꯗꯨꯁꯨ ꯃꯇꯝ ꯈꯔꯒꯤ ꯃꯇꯨꯡꯗ ꯑꯗꯨꯝ ꯂꯩꯈꯤꯗ꯭ꯔꯦ꯫ ꯑꯍꯟꯅꯤ ꯍꯧꯖꯤꯛꯀꯤ ꯃꯤꯑꯣꯏ ꯑꯁꯤ꯫ ꯁꯨꯝ ꯂꯩꯀꯥꯏꯒꯤ ꯃꯤꯅꯁꯨ ꯑꯍꯜ ꯑꯁꯦ ꯁꯨꯝ ꯆꯤꯡꯅꯔꯒ ꯂꯥꯛꯄꯅꯤ꯫ ꯃꯥꯅ ꯍꯦꯛ ꯂꯩꯈꯤꯗꯕ ꯑꯗꯨꯗꯒꯤ ꯃꯣꯡꯐꯝꯗ ꯆꯣꯡꯂꯝ ꯆꯥꯗꯕ ꯊꯕꯛ ꯇꯧꯔꯝꯕꯗꯨ ꯑꯗꯨꯝ ꯂꯦꯞꯈ꯭ꯔꯦ꯫ ꯃꯌꯥꯝ, ꯑꯍꯥꯟꯕꯒꯤ ꯋꯥꯔꯤꯁꯤ ꯃꯇꯥꯡ ꯑꯁꯥꯏꯗ ꯂꯣꯏꯖꯔꯦ꯫ ꯑꯅꯤꯁꯨꯕ ꯋꯥꯔꯤꯁꯤꯃꯨꯛ ꯃꯌꯥꯝꯗ ꯈꯨꯗꯣꯜ ꯇꯝꯖꯔꯤ꯫ ꯑꯩꯒꯤ ꯃꯤꯡꯁꯦ ꯂꯦꯝꯕ ꯀꯧꯏ꯫ ꯏꯆꯤꯜ ꯏꯅꯥꯎ ꯑꯍꯨꯝꯅꯤ꯫ ꯏꯊꯛꯇ ꯏꯌꯥꯝꯕ ꯑꯃ, ꯏꯆꯦ ꯑꯃꯒ ꯂꯩꯖꯩ꯫ ꯃꯣꯏꯗꯤ ꯃꯇꯝ ꯑꯗꯨꯗ ꯏꯃꯥꯅ ꯕꯣꯔꯗꯤꯡꯗ ꯂꯣꯏꯅ ꯊꯝꯈꯤ꯫ ꯑꯩ ꯈꯛꯇꯤ ꯌꯨꯝꯗ ꯂꯩꯍꯧꯔꯝꯃꯤ꯫ ꯑꯩꯈꯣꯏ ꯏꯃꯨꯡꯁꯦ ꯊꯥꯏꯅꯗꯒꯤ ꯑꯗꯨꯝ ꯅꯨꯡꯉꯥꯏꯕ ꯏꯃꯨꯡ ꯑꯣꯏꯔꯛꯏ꯫ ꯅꯨꯡꯉꯥꯏꯔꯤꯕꯁꯦ ꯊꯥꯏꯅꯗꯒꯤ ꯀꯩꯔꯥꯛ ꯊꯥꯕꯤꯔꯝꯕꯒꯤꯅꯤ꯫ ꯕꯕꯥꯗꯤ ꯊꯕꯛ ꯏꯪꯈꯥꯡ ꯁꯨꯕꯁꯦ ꯈꯔ ꯇꯜꯂꯝꯃꯤ꯫ ꯑꯩꯈꯣꯏ ꯄꯨꯄꯨꯗꯤ ꯌꯥꯝꯅ ꯂꯤꯛꯄ, ꯁꯦꯟ ꯇꯨꯡꯁꯤꯟꯕ ꯀꯟꯕ ꯃꯤꯗꯥ ꯑꯣꯏꯅ ꯇꯧꯏ꯫ ꯕꯕꯥꯁꯨ ꯄꯨꯄꯨ ꯂꯩꯔꯤꯁꯤꯕꯨ ꯍꯥꯏꯗꯅ ꯊꯕꯛꯀ ꯁꯨꯗꯕ ꯃꯈꯩ ꯌꯨ ꯊꯛꯇꯨꯅ ꯑꯗꯨꯝ ꯂꯩꯊꯣꯛꯑꯝꯃꯤ꯫ ꯊꯕꯛꯁꯨ ꯁꯨ ꯌꯥꯗꯦ ꯍꯥꯏꯗꯅ ꯏꯃꯥꯒ ꯈꯠꯅꯕꯁꯨ ꯀꯣꯡꯒꯥꯏ ꯑꯃꯅꯤ꯫ ꯄꯨꯄꯨꯅ ꯐꯅꯌꯥꯝ ꯉꯥꯡꯂꯕꯁꯨ ꯕꯕꯥꯗꯤ ꯊꯋꯥ ꯑꯗꯨꯝ ꯁꯥꯔꯝꯗꯦ꯫ ꯕꯕꯥꯁꯦ ꯅꯣꯡꯃ ꯅꯨꯡꯗꯥꯡ ꯑꯃ ꯊꯦꯡꯉ ꯐꯥꯎꯕ ꯍꯜꯂꯛꯑꯝꯗꯦ꯫ ꯄꯨꯄꯨꯁꯨ ꯏꯃꯥꯒꯤ ꯃꯅꯥꯛꯇ ꯆꯪꯉꯛꯇꯨꯅ, "ꯍꯥꯏ ꯏꯕꯦꯝꯃ, ꯏꯕꯨꯡꯉꯣ ꯍꯜꯂꯛꯇ꯭ꯔꯤꯕꯣ ꯍꯧꯖꯤꯛ ꯐꯥꯎꯕꯣ?" ꯏꯃꯥꯅꯁꯨ ꯄꯨꯄꯨꯅ ꯍꯪꯉꯛꯄꯗꯨꯗ ꯑꯁꯨꯝꯅ ꯈꯨꯝꯃꯤ, "ꯄꯥꯕꯨꯡ ꯍꯧꯖꯤꯛꯐꯥꯎ ꯂꯥꯛꯇ꯭ꯔꯤ, ꯀꯩꯗꯧꯔꯕꯅꯣ ꯈꯪꯗꯦ꯫" ꯄꯨꯄꯨꯅꯁꯨ ꯁꯥꯎꯅ ꯑꯁꯨꯝꯅ ꯈꯨꯝꯃꯛꯏ, "ꯃꯁꯤ ꯑꯉꯥꯡꯁꯤ ꯀꯃꯥꯏꯅ ꯉꯥꯡꯅꯒꯅꯤ? ꯊꯕꯛ ꯁꯨꯅꯤꯁꯨ ꯈꯪꯗꯦ, ꯃꯆꯥ ꯁꯦꯝꯅꯤꯁꯨ ꯈꯪꯗꯦ꯫ ꯃꯆꯥꯁꯤꯡꯗꯤ ꯂꯩꯁꯥꯕꯤ ꯄꯥꯈꯪ ꯂꯣꯏꯅ ꯐꯥꯔꯦ꯫ ꯃꯥꯅ ꯍꯧꯖꯤꯛꯄꯨ ꯌꯨ ꯊꯛꯇꯨꯅ ꯂꯩꯕ ꯃꯇꯝꯔꯣ?" ꯏꯃꯥꯅꯁꯨ ꯄꯥꯕꯨꯡ ꯐꯅꯌꯥꯝꯗꯤ ꯍꯥꯏꯔꯕꯅꯤ, ꯑꯗꯣ ꯀꯔꯤꯃꯠꯇ ꯀꯥꯟꯅꯗꯦ꯫ ꯀꯩꯗꯧꯒꯗꯕꯅꯣ ꯑꯩꯁꯨ ꯈꯪꯖꯤꯜꯂꯛꯇ꯭ꯔꯦ꯫ ꯄꯨꯄꯨꯅꯁꯨ ꯑꯃꯨꯛ, "ꯑꯩꯅ ꯃꯉꯣꯟꯗ ꯁꯦꯟ ꯄꯤꯕꯁꯤꯅꯅꯤ꯫ ꯈꯪꯅꯤ, ꯍꯌꯦꯡꯗꯒꯤꯗꯤ ꯁꯦꯟꯒ ꯑꯃꯠꯇ ꯄꯤꯔꯔꯣꯏ꯫ ꯀꯅꯥꯅ ꯄꯤꯔꯒ ꯀꯗꯥꯏꯗꯒꯤ ꯊꯣꯛꯄꯅꯣ ꯌꯦꯡꯒꯦ꯫" ꯇꯟꯖꯥꯗꯨꯗ ꯕꯕꯥꯁꯨ ꯌꯨ ꯉꯥꯎꯔꯒ ꯍꯜꯂꯛꯑꯝꯃꯤ꯫ ꯄꯨꯄꯨꯅꯁꯨ, "ꯏꯕꯨꯡꯉꯣ, ꯅꯪ ꯌꯨ ꯊꯛꯀꯅꯨ ꯍꯥꯏꯕꯁꯤ ꯌꯥꯔꯔꯣꯏꯗ꯭ꯔꯣ?" ꯄꯨꯄꯨꯒꯤ ꯋꯥꯗꯣ ꯇꯥꯔꯒ ꯕꯕꯥꯅꯁꯨ ꯊꯋꯥ ꯁꯥꯗꯅ ꯑꯁꯨꯝꯅ ꯈꯨꯝꯃꯛꯏ, "ꯄꯥꯕꯨꯡ, ꯑꯩꯅ ꯌꯨ ꯊꯛꯑꯒ ꯀꯩꯗꯧꯔꯒꯦ?" ꯕꯕꯥꯒꯤ ꯋꯥꯗꯨꯗ ꯄꯨꯄꯨꯁꯨ ꯁꯥꯎꯅ, "ꯌꯨ ꯊꯛꯑꯒ ꯂꯩꯔꯒꯗꯤ ꯅꯆꯥꯁꯤꯡ ꯑꯁꯤꯗꯤ ꯀꯅꯥꯅ ꯁꯦꯝꯗꯧꯔꯤ?" ꯋꯥꯐꯝ ꯑꯗꯨꯗ ꯕꯕꯥꯁꯨ ꯅꯣꯛꯇꯨꯅ ꯑꯁꯨꯝꯅ ꯈꯨꯝꯃꯛꯏ, "ꯄꯥꯕꯨꯡ ꯂꯩꯔꯤꯁꯤꯗꯤ ꯀꯩꯅꯣ? ꯄꯥꯕꯨꯡꯒꯤ ꯂꯟ-ꯊꯨꯝꯁꯦ ꯀꯥꯏꯔ ꯀꯥꯏꯔꯒ ꯆꯥꯔꯒ ꯂꯣꯏꯔꯦ꯫ ꯑꯗꯨꯒꯤꯕꯨ ꯀꯩꯅꯣ, ꯍꯌꯦꯡ ꯁꯤꯕꯗ ꯄꯨꯕ ꯌꯥꯕꯁꯨ ꯅꯠꯇꯕꯗꯨꯕꯨ?" ꯄꯨꯄꯨꯁꯨ ꯋꯥꯗꯨ ꯇꯥꯔꯒ ꯁꯥꯎꯅ, "ꯅꯪ ꯍꯌꯦꯡꯗꯒꯤꯗꯤ ꯅꯨꯡꯉꯥꯏꯅꯤ ꯅꯪ꯫" ꯁꯤ ꯍꯥꯏꯔꯝꯂꯒ ꯄꯨꯄꯨꯁꯨ ꯃꯥꯒꯤ ꯀꯥꯗ ꯑꯗꯨꯝ ꯆꯪꯈ꯭ꯔꯦ꯫ ꯏꯃꯥꯅꯁꯨ ꯕꯕꯥꯗ, "ꯀꯔꯤꯅꯣ ꯅꯪꯅ ꯄꯥꯕꯨꯡꯗ ꯍꯥꯏꯔꯤꯗꯨꯕꯣ? ꯑꯗꯨꯒꯨꯝꯕ ꯋꯥꯗꯨ ꯉꯥꯡꯕ ꯌꯥꯕ꯭ꯔꯣ?" ꯕꯕꯥꯅꯁꯨ, "ꯀꯩꯗꯧꯔꯒꯦ? ꯑꯩꯅ ꯍꯥꯏꯔꯤꯁꯤꯕꯨ ꯆꯨꯝꯗ꯭ꯔꯣ? ꯂꯦꯞꯁꯤꯜꯂꯤꯕ ꯁꯅꯥ ꯃꯌꯥꯝꯁꯤꯕꯨ ꯅꯠꯇꯦ ꯍꯌꯦꯡ ꯁꯤꯕꯗ ꯃꯥꯅ ꯄꯨꯕ ꯌꯥꯗꯣꯔꯤꯕꯣ?" ꯏꯃꯥꯅꯁꯨ, "ꯌꯥꯔꯦ, ꯇꯥꯅꯤꯡꯗꯦ, ꯋꯥꯊꯤ ꯋꯥꯔꯦꯝꯗꯣ ꯉꯥꯡꯂꯅꯨ꯫ ꯆꯪꯉꯣ, ꯐꯃꯨꯡꯗ ꯆꯪꯉꯒ ꯇꯨꯝꯕꯤꯔꯨꯔꯣ꯫" ꯑꯗꯨꯝꯅ ꯍꯥꯏꯔꯨꯕꯗꯒꯤ ꯕꯕꯥꯁꯨ ꯐꯃꯨꯡꯗ ꯆꯪꯗꯨꯅ ꯑꯗꯨꯝ ꯇꯨꯝꯈ꯭ꯔꯦ꯫ ꯅꯨꯃꯤꯠꯇꯨꯃꯁꯨ ꯍꯧꯈ꯭ꯔꯦ꯫ ꯕꯕꯥꯁꯨ ꯅꯣꯡ ꯍꯦꯛ ꯉꯥꯟꯕꯒ ꯄꯨꯄꯨꯒꯤ ꯃꯅꯥꯛꯇ ꯆꯪꯗꯨꯅ ꯑꯁꯨꯝꯅ ꯍꯥꯏ, "ꯄꯥꯕꯨꯡ, ꯁꯦꯟ ꯈꯤꯇꯪ ꯄꯤꯌꯨ, ꯑꯩ ꯊꯕꯛ ꯑꯃꯇ ꯆꯠꯂꯨꯒꯦ꯫" ꯕꯕꯥꯒꯤ ꯋꯥꯗꯨ ꯇꯥꯔꯒ ꯄꯨꯄꯨꯅꯁꯨ, "ꯀꯗꯥꯏꯗꯒꯤ ꯁꯦꯟꯅꯣ? ꯄꯩꯁꯥ ꯑꯃꯠꯇ ꯂꯩꯇꯦ꯫" ꯕꯕꯥꯅꯁꯨ, "ꯌꯥꯔꯦ ꯄꯥꯕꯨꯡ, ꯑꯩ ꯊꯕꯛ ꯆꯠꯇꯣꯏꯅꯦ, ꯁꯦꯟꯗꯣ ꯈꯔ ꯁꯠ ꯁꯠ ꯄꯤꯔꯛꯎ꯫" ꯄꯨꯄꯨꯅꯁꯨ, "ꯀꯗꯥꯏꯗꯒꯤ ꯁꯦꯟꯅꯣ ꯑꯩꯕꯨ? ꯑꯍꯟ ꯑꯣꯏꯔꯕ ꯑꯩꯉꯣꯟꯗꯒꯤ ꯑꯗꯨꯝ ꯂꯧꯔꯒ ꯆꯥꯕ ꯌꯥꯒꯗ꯭ꯔꯣ ꯅꯣꯏꯕꯨ? ꯅꯌꯨꯝ ꯄꯥꯜꯂꯒꯗꯤ ꯉꯝꯅꯕ ꯇꯧꯕ ꯌꯥꯗ꯭ꯔꯣ? ꯅꯆꯥꯅꯁꯨ ꯌꯥꯎꯔꯤꯁꯤꯗꯤ ꯀꯅꯥꯅ ꯁꯦꯝꯗꯧꯔꯤ?" ꯄꯨꯄꯨꯅ ꯉꯥꯡꯕꯗꯨꯗ ꯕꯕꯥꯁꯨ ꯀꯔꯤꯃꯠꯇ ꯍꯥꯏꯔꯝꯗꯅ ꯁꯥꯎꯅ ꯑꯗꯨꯝ ꯊꯣꯛꯈꯤꯔꯛꯑꯝꯃꯤ꯫ ꯕꯕꯥꯅ ꯆꯠꯈꯤꯕꯗꯨ ꯌꯦꯡꯉꯒ ꯄꯨꯄꯨꯅꯁꯨ ꯑꯁꯨꯝꯅ ꯍꯥꯏꯍꯧꯏ, "ꯑꯩꯅ ꯀꯦꯅ ꯌꯣꯛꯂꯨꯕꯗꯨꯅ ꯏꯆꯥꯅ ꯉꯁꯤ ꯁꯣꯏꯕꯅꯤ꯫ ꯄꯩꯁꯥ ꯇꯥꯟꯕꯒꯤ ꯃꯍꯥꯎ ꯈꯪꯗꯕꯅꯤꯅ ꯑꯋꯥꯕꯁꯨ ꯈꯪꯗ꯭ꯔꯦ꯫ ꯄꯩꯁꯥ ꯇꯥꯟꯕꯁꯦ ꯀꯌꯥꯝ ꯋꯥꯏ ꯍꯥꯏꯕꯁꯤ ꯃꯁꯥꯅ ꯄꯩꯁꯥꯁꯦ ꯇꯥꯟꯖꯔꯒꯗꯤ ꯂꯣꯏꯅ ꯈꯪꯒꯗꯕꯅꯤ꯫" ꯃꯁꯤꯒꯤ ꯃꯇꯨꯡ ꯅꯣꯡꯃꯗꯤ ꯅꯨꯄꯤ ꯑꯃ ꯂꯥꯛꯇꯨꯅ ꯄꯨꯄꯨꯕꯨ ꯍꯪꯉꯛꯑꯝꯃꯤ꯫ ꯑꯩꯅꯁꯨ ꯄꯨꯄꯨ ꯂꯩꯈꯤꯕꯅꯤ, ꯅꯦꯅꯦ ꯑꯩ ꯀꯧꯊꯣꯛꯄꯤꯔꯛꯀꯦ ꯐꯝꯃꯨ ꯍꯥꯏꯗꯅ ꯅꯨꯄꯤꯗꯨ ꯐꯝꯍꯜꯂꯛꯑꯝꯃꯤ꯫ ꯑꯩꯅ ꯄꯨꯄꯨ ꯀꯧꯊꯣꯛꯇꯨꯅ ꯄꯨꯟꯅ ꯊꯣꯛꯃꯤꯟꯅꯔꯛꯄꯗ ꯂꯥꯛꯏꯕ ꯅꯨꯄꯤꯗꯨꯗ ꯌꯦꯡꯉꯒ ꯄꯨꯄꯨꯅ ꯑꯁꯨꯝꯅ ꯍꯥꯏ, "ꯀꯔꯤ ꯂꯩꯔꯒꯦ ꯏꯕꯦꯝꯃ, ꯀꯔꯤ ꯍꯥꯏꯒꯦ ꯍꯥꯏꯕꯅꯣ?" ꯄꯨꯄꯨꯅ ꯑꯗꯨꯝꯅ ꯍꯪꯂꯨꯕꯗꯨꯗ ꯅꯨꯄꯤꯗꯨꯅꯁꯨ, "ꯄꯥꯕꯨꯡ, ꯑꯩ ꯁꯅꯥ ꯑꯃꯇ ꯕꯟꯗꯥꯟ ꯊꯝꯒꯦ ꯂꯥꯛꯆꯕꯅꯤ꯫" ꯄꯨꯄꯨꯅꯁꯨ, "ꯀꯌꯥꯝ ꯇꯥꯕ ꯁꯅꯥꯅꯣ, ꯀꯌꯥꯗ ꯊꯝꯒꯦ ꯍꯥꯏꯔꯤꯕꯅꯣ?" ꯅꯨꯄꯤꯗꯨꯅꯁꯨ, "ꯄꯥꯕꯨꯡꯅ ꯌꯦꯡꯕꯤꯔꯣ꯫" ꯁꯤ ꯍꯥꯏꯗꯅ ꯅꯨꯄꯤꯗꯨꯅ ꯄꯨꯄꯨꯗ ꯁꯅꯥ ꯑꯃ ꯄꯤꯔꯛꯑꯝꯃꯤ꯫ ꯄꯨꯄꯨꯅꯁꯨ, "ꯅꯪꯒꯤꯁꯤꯗꯤ ꯌꯥꯝꯅ ꯇꯥꯅꯤꯅꯦ꯫ ꯑꯗꯣ ꯅꯪꯅ ꯀꯌꯥꯗ ꯊꯝꯕ ꯄꯥꯝꯃꯤꯅꯣ? ꯑꯩꯉꯣꯟꯗ ꯑꯗꯨꯝ ꯍꯥꯏꯌꯨꯅꯦ꯫" ꯄꯨꯄꯨꯅ ꯑꯗꯨꯝꯅ ꯍꯪꯂꯨꯕꯗꯨꯗ ꯅꯨꯄꯤꯗꯨꯅ ꯄꯨꯄꯨꯗ ꯑꯁꯨꯝꯅ ꯍꯥꯏꯔꯛꯏ, "ꯄꯥꯕꯨꯡ, ꯑꯩ ꯂꯨꯄꯥ 30,000ꯃꯨꯛꯇꯤ ꯄꯥꯝꯃꯤ꯫" ꯄꯨꯄꯨꯅꯁꯨ, "ꯌꯥꯅꯤ, ꯌꯥꯅꯤ ꯏꯕꯦꯝꯃ, ꯅꯪ ꯉꯥꯏꯍꯥꯛꯇ ꯉꯥꯏꯔꯝꯃꯨ꯫" ꯑꯁꯤ ꯍꯥꯏꯗꯅ ꯄꯨꯄꯨꯅ ꯃꯥꯒꯤ ꯀꯥꯗ ꯆꯪꯂꯒ ꯄꯩꯁꯥ ꯑꯃꯗꯤ ꯔꯤꯁꯤꯞꯇꯨꯕꯨ ꯄꯨꯗꯨꯅ ꯊꯣꯔꯛꯏ꯫ ꯄꯨꯄꯨꯅꯁꯨ, "ꯃꯃꯤꯡ ꯃꯊꯥ ꯍꯥꯏꯔꯝꯃꯨ꯫" ꯁꯤ ꯍꯥꯏꯗꯅ ꯔꯤꯁꯤꯞ ꯀꯛꯂꯕ ꯃꯇꯨꯡ ꯄꯩꯁꯥꯗꯨ ꯅꯨꯄꯤꯗꯨꯗ ꯁꯤꯟꯅꯔꯝꯃꯤ꯫ ꯑꯩꯁꯨ ꯈꯪꯗꯕꯅꯤꯅ ꯄꯨꯄꯨꯗ ꯑꯁꯨꯝꯅ ꯍꯪꯉꯤ, "ꯄꯨꯄꯨ, ꯑꯗꯨꯕꯨ ꯑꯁꯦꯡꯕ ꯁꯅꯥꯔꯣ?" ꯄꯨꯄꯨꯅꯁꯨ, "ꯃꯥꯅꯤ, ꯑꯁꯦꯡꯕ ꯁꯅꯥꯅꯤ꯫" ꯀꯔꯤꯒꯤꯅꯣ ꯈꯪꯗꯦ, ꯄꯨꯄꯨꯅ ꯁꯅꯥ ꯑꯗꯨꯕꯨ ꯃꯨꯟꯅ ꯌꯦꯡꯖꯔꯝꯃꯤ꯫ ꯉꯥꯏꯍꯥꯛ ꯌꯦꯡꯂꯕ ꯃꯇꯨꯡ ꯄꯨꯄꯨꯅ ꯑꯩꯉꯣꯟꯗ ꯑꯁꯨꯝꯅ ꯍꯥꯏꯔꯛꯏ, "ꯁꯤꯒꯤ ꯁꯅꯥꯁꯤꯗꯤ ꯅꯄꯨ ꯌꯥꯝꯅ ꯄꯥꯝꯃꯤ꯫ ꯍꯟꯗꯣꯛꯄ ꯉꯝꯗꯗꯅ ꯑꯗꯨꯝ ꯂꯥꯛꯇ꯭ꯔꯒꯗꯤ ꯐꯅꯤꯗ꯫" ꯄꯨꯄꯨꯒꯤ ꯋꯥꯗꯣ ꯇꯥꯔꯒ ꯑꯩꯅꯁꯨ, "ꯀꯩꯅꯣ ꯄꯨꯄꯨ ꯍꯥꯏꯔꯤꯗꯨꯕꯨ? ꯄꯨꯈ꯭ꯔꯤꯕ ꯄꯩꯁꯥꯗꯨꯒ ꯍꯟꯗꯣꯛꯄ ꯂꯥꯛꯇ꯭ꯔꯒꯗꯤ ꯃꯥꯡꯖꯔꯣꯏꯗ꯭ꯔꯣ? ꯑꯗꯨꯕꯨ ꯄꯩꯁꯥ ꯀꯌꯥꯒꯤ ꯁꯅꯥ ꯑꯣꯏꯒꯗꯒꯦ?" ꯄꯨꯄꯨꯅꯁꯨ ꯍꯥꯏ, "ꯑꯄꯪꯕ, ꯃꯁꯤꯗꯤ ꯂꯨꯄꯥ 70,000ꯃꯨꯛꯀꯤ ꯑꯣꯏꯅꯤꯅꯦ꯫ ꯑꯩꯅ ꯄꯤꯈ꯭ꯔꯤꯗꯨꯗꯤ ꯂꯨꯄꯥ 30,000ꯃꯨꯛꯇꯅꯤ꯫ ꯑꯩꯅꯁꯨ, "ꯄꯨꯄꯨ, ꯃꯤꯅ ꯍꯟꯗꯣꯛꯄ ꯂꯥꯛꯑꯒꯗꯤ ꯄꯤꯈꯣ, ꯇꯟꯗ꯭ꯔꯣ ꯃꯤꯒꯤ ꯁꯅꯥꯒ ꯄꯥꯝꯃꯨꯅꯨ?" ꯑꯩꯒꯤ ꯋꯥꯗꯨꯗ ꯄꯨꯄꯨꯁꯨ ꯅꯣꯛꯇꯨꯅ, "ꯍꯩ, ꯍꯩꯄꯥ ꯀꯩꯁꯤꯡ ꯃꯁꯤ ꯑꯉꯥꯡꯁꯤꯗꯤ꯫" ꯅꯨꯃꯤꯠꯇꯨꯗꯒꯤ ꯍꯧꯅ ꯑꯩꯈꯣꯏ ꯏꯃꯨꯡꯁꯦ ꯀꯔꯤꯅꯣꯝꯃ ꯏꯇꯧ ꯇꯧꯔꯝꯃꯤ꯫ ꯅꯨꯃꯤꯗꯥꯡꯒꯤ ꯃꯇꯝꯅꯤ, ꯕꯕꯥꯁꯨ ꯌꯨ ꯉꯥꯎꯁꯟꯗꯨꯅ ꯑꯗꯨꯝ ꯍꯜꯂꯛꯏ꯫ ꯄꯨꯄꯨꯁꯨ ꯅꯨꯡꯗꯥꯡꯗꯣ ꯆꯥꯛ ꯉꯟꯅ ꯆꯥꯔꯒ ꯑꯗꯨꯝ ꯇꯨꯝꯕ ꯆꯪꯈ꯭ꯔꯦ꯫ ꯑꯩꯈꯣꯏꯁꯨ ꯆꯥꯛ ꯂꯣꯏꯅ ꯆꯥꯔꯕ ꯃꯇꯨꯡ ꯇꯨꯝꯕ ꯆꯪꯗꯨꯅ ꯇꯨꯝꯅꯔꯝꯃꯤ꯫ ꯇꯟꯖꯥ ꯑꯗꯨꯗ ꯑꯩꯈꯣꯏꯒꯤ ꯌꯨꯝꯁꯤꯗ ꯊꯣꯡꯁꯦ ꯀꯣꯛ ꯀꯣꯛ ꯍꯥꯏꯗꯅ ꯀꯅꯥꯒꯨꯝꯕ ꯑꯃꯅ ꯊꯤꯜꯂꯛꯏ꯫ ꯏꯃꯥꯅꯁꯨ ꯊꯣꯡ ꯑꯗꯨ ꯊꯤꯜꯂꯛꯄꯗꯨꯗ, "ꯀꯩꯅꯣꯅꯦ ꯑꯍꯤꯡ ꯑꯁꯤꯗ ꯊꯣꯡ ꯊꯤꯜꯂꯤꯁꯤꯅ?" ꯁꯤ ꯍꯥꯏꯗꯅ ꯏꯃꯥꯁꯨ ꯍꯧꯒꯠꯇꯨꯅ ꯊꯣꯡ ꯑꯗꯨ ꯍꯥꯡꯉꯝꯃꯤ꯫ ꯏꯃꯥꯅ ꯊꯣꯡ ꯑꯗꯨ ꯍꯥꯡꯉꯨꯕꯗꯗꯤ ꯀꯅꯥꯁꯨ ꯂꯩꯔꯝꯗꯦ꯫ ꯏꯃꯥꯁꯨ ꯑꯃꯨꯛ, "ꯀꯩꯅꯣ ꯍꯧꯖꯤꯛꯇ ꯊꯣꯡ ꯊꯤꯜꯂꯝꯃꯒ ꯀꯅꯥꯃꯠꯇ ꯂꯩꯔꯝꯗ꯭ꯔꯤꯁꯤꯅ?" ꯁꯤ ꯍꯥꯏꯗꯅ ꯏꯃꯥꯁꯨ ꯊꯣꯡ ꯑꯗꯨ ꯑꯃꯨꯛ ꯂꯣꯜꯂꯝꯃꯒ ꯑꯃꯨꯛ ꯐꯃꯨꯡꯗ ꯆꯪꯉꯛꯇꯨꯅ ꯍꯤꯞꯄꯝꯃꯤ꯫ ꯅꯨꯃꯤꯠꯇꯨꯃꯛꯇꯗ ꯄꯨꯄꯨꯁꯨ ꯉꯥꯏꯍꯥꯛ ꯂꯩꯔꯒ ꯑꯩꯕꯨ ꯍꯧꯅ ꯍꯧꯅ ꯀꯧꯔꯛꯏ꯫ ꯑꯩꯁꯨ ꯋꯥꯈꯟꯗ, "ꯀꯩꯅꯣꯅꯦ ꯄꯨꯄꯨꯁꯤꯕꯨ ꯍꯧꯖꯤꯛ ꯐꯥꯎꯕ ꯇꯨꯝꯗ꯭ꯔꯤꯕ ꯖꯥꯔꯥ? ꯅꯍꯥꯟꯈꯩꯗꯤ ꯑꯃꯨꯛꯇ ꯀꯧꯔꯛꯇꯕꯅꯤ, ꯃꯥꯒꯤꯁꯤꯕꯨ ꯀꯩꯗꯧꯔꯕꯖꯥꯠꯅꯣ?" ꯑꯩꯁꯨ ꯁꯤ ꯈꯟꯗꯅ ꯍꯧꯒꯠꯇꯨꯅ ꯄꯨꯄꯨꯒꯤ ꯃꯅꯥꯛꯇ ꯆꯪꯉꯝꯃꯤ꯫ ꯄꯨꯄꯨꯒꯤ ꯃꯅꯥꯛ ꯌꯧꯕꯒ ꯑꯩꯅ ꯆꯪꯁꯤꯟꯗꯨꯅ ꯍꯪꯉꯝꯃꯤ, "ꯀꯩꯗꯧꯔꯒꯦ ꯄꯨꯄꯨ, ꯑꯩ ꯀꯧꯔꯤꯗꯨꯕꯨ? ꯇꯨꯝꯕ ꯌꯥꯗ꯭ꯔꯕꯣ ꯀꯩꯅꯣ ꯊꯦꯡꯉꯀꯥꯟꯁꯤꯗ?" ꯄꯨꯄꯨꯅꯁꯨ ꯑꯩꯅ ꯑꯗꯨꯝꯅ ꯍꯪꯉꯨꯕꯗꯨꯗ ꯑꯁꯨꯝꯅ ꯍꯥꯏꯔꯛꯏ, "ꯀꯅꯥ ꯀꯅꯥ ꯇꯨꯝꯍꯧꯔꯒꯦ? ꯅꯃꯥ ꯅꯄꯥ ꯍꯣꯏꯁꯨ ꯇꯨꯝꯈ꯭ꯔꯕꯣ?" ꯑꯩꯅꯁꯨ, "ꯂꯣꯏꯅ ꯇꯨꯝꯈ꯭ꯔꯦ ꯄꯨꯄꯨ, ꯀꯩꯗꯧꯔꯒꯦ ꯑꯩꯉꯣꯟꯗ ꯍꯥꯏꯔꯛꯎ?" ꯄꯨꯄꯨꯅꯁꯨ, "ꯍꯧꯖꯤꯛꯇ ꯄꯨꯄꯨꯒꯤ ꯀꯥꯒꯤ ꯊꯣꯡ ꯑꯁꯤ ꯀꯅꯥꯅꯣꯝꯃꯅ ꯊꯤꯜꯂꯝꯃꯤ, ꯑꯗꯨꯒꯤ ꯅꯪ ꯑꯣꯏꯔꯕꯣꯏ ꯅꯤꯡꯗꯅ ꯀꯧꯕꯅꯤ꯫" ꯄꯨꯄꯨꯒꯤ ꯋꯥꯗꯣ ꯇꯥꯔꯒ ꯑꯩꯁꯨ ꯉꯛꯅ ꯑꯁꯨꯝꯅ ꯍꯥꯏ, "ꯀꯩꯅꯣ ꯄꯨꯄꯨ ꯍꯥꯏꯔꯤꯗꯨꯕꯨ? ꯑꯩꯗꯤ ꯉꯁꯥꯏꯗꯒꯤ ꯑꯩꯒꯤ ꯀꯥꯗ ꯂꯩ꯫ ꯑꯁꯣꯝꯗꯁꯨ ꯊꯣꯡ ꯊꯤꯜꯂꯛꯏ ꯍꯥꯏꯗꯅ ꯏꯃꯥꯅ ꯌꯦꯡꯉꯨꯕꯅꯤ꯫" ꯑꯩꯒꯤ ꯋꯥꯗꯨꯗ ꯄꯨꯄꯨꯅ ꯑꯃꯨꯛ, "ꯀꯩꯅꯣꯅꯦ ꯉꯁꯤꯁꯤꯕꯨ ꯑꯃꯨꯛꯇ ꯇꯧꯗ꯭ꯔꯤꯕ ꯃꯇꯧꯅꯤꯅꯦ꯫ ꯀꯅꯥꯅ ꯇꯧꯔꯤꯕꯖꯥꯠꯅꯣꯅꯦ? ꯑꯩꯗꯤ ꯇꯨꯝꯊꯔꯨꯔꯕꯅꯤ꯫" ꯑꯩꯅꯁꯨ, "ꯌꯥꯔꯦꯁꯦ ꯄꯨꯄꯨ, ꯀꯔꯤꯁꯨ ꯈꯜꯂꯨꯔꯅꯨ, ꯇꯨꯝꯃꯨ꯫ ꯅꯨꯡꯁꯤꯠ ꯁꯤꯠꯄꯒꯤ ꯑꯣꯏꯔꯝꯕꯁꯨ ꯌꯥꯏ꯫" ꯄꯨꯄꯨꯅꯁꯨ ꯍꯥꯏ, "ꯑꯉꯥꯎꯕ, ꯍꯧꯖꯤꯛꯄꯨ ꯀꯗꯥꯏꯗꯒꯤ ꯅꯨꯡꯁꯤꯠꯅꯣ? ꯌꯨꯝꯖꯥꯎꯒꯤ ꯊꯣꯡ ꯑꯗꯨꯗꯤ ꯅꯨꯡꯁꯤꯠꯅ ꯑꯣꯏꯔꯒꯁꯨ ꯑꯩꯒꯤ ꯊꯣꯡ ꯑꯁꯤꯗꯤ ꯅꯨꯡꯁꯤꯠꯅ ꯆꯪꯉꯣꯏꯗꯕꯅꯤ꯫" ꯑꯩꯅꯁꯨ, "ꯍꯣꯏ ꯌꯥꯔꯦ ꯄꯨꯄꯨ, ꯇꯨꯝꯃꯨꯔꯣ, ꯊꯦꯡꯉꯦ꯫" ꯑꯩꯁꯨ ꯁꯤ ꯍꯥꯏꯔꯝꯃꯒ ꯏꯃꯥꯒꯤ ꯃꯅꯥꯛꯇ ꯂꯥꯛꯇꯨꯅ ꯑꯃꯨꯛ ꯇꯨꯝꯃꯤ꯫ ꯇꯟꯖꯥ ꯑꯗꯨꯗ ꯑꯩꯈꯣꯏꯒꯤ ꯆꯥꯛꯁꯪꯗ ꯃꯤ ꯑꯃ ꯂꯩꯕꯒꯨꯝ ꯇꯧꯔꯤꯕꯗꯨ ꯑꯩꯅ ꯍꯥꯏꯐꯦꯠꯇꯪ ꯎꯍꯧꯔꯝꯃꯤ꯫ ꯃꯗꯨ ꯎꯕꯗ ꯑꯩꯅ ꯏꯃꯥꯗ ꯑꯁꯨꯝꯅ ꯍꯥꯏ, "ꯏꯃꯥ, ꯆꯥꯛꯁꯪ ꯑꯁꯤꯗ ꯀꯅꯥ ꯆꯪꯈꯤꯒꯦ?" ꯏꯃꯥꯅꯁꯨ, "ꯀꯩꯅꯣ ꯏꯕꯨꯡꯉꯣ ꯅꯪꯅ ꯍꯥꯏꯔꯤꯗꯨꯕꯣ? ꯆꯥꯛꯁꯪꯗꯕꯨ ꯍꯧꯖꯤꯛꯄꯨ ꯀꯩꯗꯧꯕ ꯀꯅꯥ ꯆꯪꯗꯣꯔꯤꯒꯦ?" ꯑꯩꯅꯁꯨ, "ꯅꯠꯇꯦ ꯏꯃꯥ, ꯆꯥꯛꯁꯪꯁꯤ ꯃꯤ ꯂꯩꯕꯗꯧꯅ ꯇꯧꯍꯧꯏ꯫" ꯑꯩꯒꯤ ꯋꯥꯗꯨꯗ ꯏꯃꯥꯅꯁꯨ, "ꯑꯗꯨ ꯑꯣꯏꯔꯒꯗꯤ ꯆꯥꯛꯈꯨꯝꯗ ꯆꯪꯉꯒ ꯌꯦꯡꯉꯨꯆꯣꯗꯅ꯫" ꯑꯩꯅꯁꯨ ꯇꯜꯂꯦꯗ ꯏꯃꯥ, ꯑꯩ ꯁꯨꯝ ꯀꯤꯁꯜꯂꯛꯑꯦ꯫ ꯉꯁꯤꯗꯤ ꯅꯍꯥꯟꯈꯩ ꯇꯧꯗꯕ ꯉꯥꯛꯇꯅꯤ ꯇꯧꯔꯤꯁꯤ꯫ ꯏꯃꯥꯒ ꯑꯩꯒ ꯋꯥꯔꯤ ꯁꯥꯟꯅꯔꯤꯉꯩꯗ ꯆꯥꯛꯈꯨꯝ ꯑꯁꯤꯗ ꯀꯣꯜ ꯂꯤꯛ ꯇꯥꯕꯒꯤ ꯑꯆꯧꯕ ꯃꯈꯣꯜ ꯑꯃꯃꯨꯛ ꯇꯥꯔꯛꯏ꯫ ꯑꯗꯨꯝꯅ ꯇꯥꯔꯛꯑꯕꯗ ꯏꯃꯥꯒ ꯑꯩꯒꯁꯨ ꯌꯦꯡꯅꯗꯨꯅ ꯉꯥꯏꯍꯥꯛꯇꯪ ꯂꯩ꯫ ꯑꯗꯨꯒ ꯏꯃꯥꯅ ꯑꯩꯉꯣꯟꯗ, "ꯏꯕꯨꯡꯉꯣ, ꯌꯦꯡꯉꯨꯁꯤ ꯂꯥꯛꯑꯣ, ꯀꯩꯗꯧꯔꯕꯖꯥꯠꯅꯣ?" ꯑꯩꯅꯁꯨ, "ꯏꯃꯥ, ꯑꯩꯗꯤ ꯀꯤꯖꯩꯅꯦ, ꯀꯅꯥ ꯂꯩꯔꯤꯕꯖꯥꯠꯅꯣ?" ꯏꯃꯥꯅꯁꯨ, "ꯀꯤꯔꯨꯅꯨ, ꯀꯩꯗꯧꯕꯒꯤ ꯀꯤꯗꯣꯏꯅꯣ ꯏꯃꯨꯡ ꯑꯁꯤꯗꯕꯨ?" ꯑꯁꯤ ꯍꯥꯏꯗꯅ ꯑꯩꯒ ꯏꯃꯥꯒꯁꯨ ꯆꯥꯛꯈꯨꯝꯗ ꯆꯪꯗꯨꯅ ꯌꯦꯡꯉꯝꯃꯤ꯫ ꯆꯥꯛꯈꯨꯝꯗ ꯆꯪꯗꯨꯅ ꯌꯦꯡꯉꯨꯕꯗ ꯀꯣꯜ ꯂꯤꯛ ꯑꯗꯨ ꯀꯔꯤꯃꯠꯇ ꯇꯧꯔꯝꯗꯦ꯫ ꯀꯔꯤꯃꯠꯇ ꯇꯧꯔꯝꯗꯕ ꯑꯗꯨꯗ ꯏꯃꯥꯒ ꯑꯩꯒꯁꯨ ꯃꯨꯟꯅ ꯌꯦꯡꯅꯩ꯫ ꯉꯥꯏꯍꯥꯛ ꯂꯩꯔꯒ ꯏꯃꯥꯅ ꯑꯩꯉꯣꯟꯗ, "ꯏꯕꯨꯡꯉꯣ, ꯂꯥꯛꯑꯣ, ꯇꯨꯝꯃꯨꯔꯁꯤ, ꯀꯔꯤꯅꯣ ꯇꯧꯔꯤꯁꯤ? ꯑꯩꯁꯨ ꯒ꯭ꯌꯥꯟꯒ ꯑꯃꯠꯇ ꯇꯥꯁꯤꯜꯂꯛꯇ꯭ꯔꯦ꯫" ꯁꯤ ꯍꯥꯏꯗꯨꯅ ꯏꯃꯥꯒ ꯑꯩꯒꯁꯨ ꯇꯨꯝꯕ ꯆꯪꯗꯨꯅ ꯇꯨꯝꯃꯝꯃꯤ꯫ ꯅꯨꯃꯤꯠꯇꯣ ꯍꯧꯈ꯭ꯔꯦ꯫ ꯅꯣꯡꯉꯥꯜꯂꯒ ꯄꯨꯄꯨꯁꯨ ꯍꯧꯒꯠꯂꯛꯇꯨꯅ, "ꯏꯕꯦꯝꯃ, ꯉꯔꯥꯡ ꯇꯧꯔꯤꯗꯨꯕꯨ ꯀꯔꯤꯅꯣ? ꯑꯩꯗꯤ ꯌꯥꯝꯅ ꯇꯜꯂꯦ, ꯉꯔꯥꯡꯗꯤ ꯇꯨꯝꯕꯒ ꯑꯃꯠꯇ ꯌꯥꯗꯦ꯫" ꯏꯃꯥꯅꯁꯨ, "ꯈꯪꯗꯦꯅꯦ ꯕꯥꯖꯤ, ꯍꯟꯗꯛꯇꯤ ꯀꯔꯤꯅꯣꯝ ꯏꯇꯧ ꯇꯧꯏ꯫ ꯌꯨꯝꯁꯤꯕꯨ ꯀꯩꯗꯧꯕ ꯌꯥꯎꯔꯕꯖꯥꯠꯅꯣ?" ꯄꯨꯄꯨꯅꯁꯨ, "ꯅꯠꯇꯦ, ꯑꯩꯈꯣꯏ ꯌꯨꯝꯁꯤꯕꯨ ꯂꯥꯏ ꯇꯤꯟꯒ ꯊꯥꯖꯤꯜꯂꯛꯑꯕꯖꯥꯠꯔꯥ?" ꯑꯁꯨꯝꯅ ꯋꯥꯔꯤ ꯋꯥꯇꯥꯏ ꯁꯥꯔꯒ ꯑꯩꯈꯣꯏꯁꯨ ꯋꯥ ꯑꯗꯨꯝ ꯈꯟꯅꯔꯝꯃꯤ꯫ ꯃꯇꯝ ꯈꯔ ꯂꯩꯔꯒ ꯄꯨꯄꯨꯁꯤ ꯌꯥꯝꯅ ꯀꯟꯅ ꯅꯥꯔꯝꯃꯤ꯫ ꯑꯩꯈꯣꯏꯅꯁꯨ ꯄꯨꯄꯨꯕꯨ ꯌꯦꯡꯕ ꯌꯥꯕ ꯌꯦꯡꯉꯝꯃꯤ, ꯑꯗꯨꯕꯨ ꯐꯕ ꯀꯧꯕꯗꯤ ꯂꯩꯔꯝꯗꯦ꯫ ꯅꯣꯡꯃꯗꯤ ꯄꯨꯄꯨꯅ ꯑꯍꯤꯡꯗ ꯀꯟꯅ ꯀꯟꯅ ꯂꯥꯎꯔꯛꯏ꯫ ꯑꯩꯈꯣꯏꯁꯨ ꯀꯩꯗꯧꯔꯕꯖꯥꯠꯅꯣ ꯍꯥꯏꯗꯅ ꯄꯨꯄꯨꯒꯤ ꯃꯅꯥꯛꯇ ꯄꯨꯟꯅ ꯆꯪꯉꯝꯃꯤ꯫ ꯕꯕꯥꯁꯨ ꯄꯨꯄꯨꯒꯤ ꯃꯅꯥꯛꯇ ꯆꯪꯗꯨꯅ ꯄꯨꯄꯨꯗ ꯑꯁꯨꯝꯅ ꯍꯪꯉꯤ, "ꯕꯥꯖꯤ, ꯀꯩꯗꯧꯔꯒꯦ ꯑꯗꯨꯛ ꯀꯟꯅ ꯂꯥꯎꯔꯤꯗꯨꯅ? ꯅꯁꯥ ꯅꯨꯡꯉꯥꯏꯇꯕ ꯍꯦꯟꯖꯜꯂꯛꯑꯕꯣ?" ꯄꯨꯄꯨꯅꯁꯨ ꯑꯁꯨꯝꯅ ꯈꯨꯝꯃꯛꯏ, "ꯏꯕꯨꯡꯉꯣ, ꯑꯩꯒꯤ ꯀꯥꯁꯤ ꯃꯤ ꯑꯃ ꯂꯩꯕꯗꯧꯅ ꯑꯗꯨꯝ ꯇꯧꯏ꯫ ꯍꯧꯖꯤꯛꯇ ꯐꯃꯥꯡ ꯑꯁꯤꯗ ꯀꯣꯏꯆꯠ ꯆꯠꯇꯨꯅ ꯂꯩꯔꯝꯃꯤ꯫ ꯑꯗꯨꯒ ꯑꯩꯒꯤ ꯁꯅꯥ ꯂꯤꯛꯀꯣꯟ ꯍꯥꯞꯄ ꯎꯄꯨ ꯑꯁꯤꯗꯁꯨ, ꯎꯄꯨꯒꯤ ꯃꯤꯡꯁꯦꯜ ꯑꯁꯤꯗ ꯅꯨꯄꯤ ꯑꯃꯒꯤ ꯃꯤꯇꯝ ꯃꯃꯤꯁꯨ ꯇꯥꯏ꯫" ꯕꯕꯥꯅꯁꯨ, "ꯀꯩꯅꯣ ꯄꯥꯕꯨꯡꯅ ꯍꯥꯏꯔꯤꯗꯨꯕꯣ? ꯀꯥ ꯑꯁꯤꯗꯕꯨ ꯀꯅꯥ ꯂꯩꯗꯣꯏꯅꯣ? ꯀꯅꯥꯝꯇ ꯂꯩꯇꯦꯅꯦ꯫" ꯕꯕꯥꯒꯤ ꯋꯥ ꯑꯗꯨꯗ ꯄꯨꯄꯨꯅꯁꯨ ꯇꯞꯅ ꯑꯃꯨꯛ, "ꯏꯕꯨꯡꯉꯣ, ꯑꯩꯅ ꯍꯥꯏꯔꯤꯁꯦ ꯑꯁꯦꯡꯕꯅꯤ꯫ ꯅꯣꯏ ꯀꯅꯥꯅꯣ ꯑꯃ ꯑꯩꯒꯤ ꯏꯅꯥꯛꯁꯤꯗ ꯑꯗꯨꯝ ꯂꯩꯌꯨ꯫ ꯑꯩ ꯌꯥꯝꯅ ꯀꯤꯔꯦ ꯍꯧꯖꯤꯛ ꯏꯊꯟꯇ ꯂꯩꯕ꯫" ꯕꯕꯥꯅꯁꯨ ꯄꯨꯄꯨꯒꯤ ꯋꯥ ꯑꯗꯨꯗ, "ꯑꯩ ꯂꯩꯒꯦꯁꯦ ꯕꯥꯖꯤ, ꯁꯤꯗꯕꯨ ꯀꯅꯥꯅ ꯀꯩꯗꯧꯗꯣꯏꯅꯣ?" ꯁꯤ ꯍꯥꯏꯗꯅ ꯕꯕꯥꯅ ꯑꯩꯈꯣꯏꯗ ꯇꯨꯝꯃꯨꯔꯣ ꯍꯥꯏꯔꯛꯏ꯫ ꯑꯗꯨꯃꯥꯏꯅ ꯕꯕꯥꯅ ꯄꯨꯄꯨꯕꯨ ꯁꯪꯍꯧꯕꯗꯨꯗ ꯑꯩꯈꯣꯏꯁꯨ ꯇꯨꯝꯕ ꯑꯗꯨꯝ ꯆꯪꯉꯛꯑꯝꯃꯤ꯫ ꯅꯨꯃꯤꯠꯇꯨꯃ ꯍꯧꯈ꯭ꯔꯦ꯫ ꯅꯣꯡꯉꯥꯜꯂꯛꯄꯗ ꯕꯕꯥꯁꯦ ꯀꯟꯅ ꯀꯟꯅ ꯀꯞꯄꯛꯏ꯫ ꯑꯩꯈꯣꯏꯁꯨ ꯕꯕꯥꯅ ꯀꯞꯄꯛꯄꯗꯨꯗ ꯆꯪꯁꯟꯗꯨꯅ ꯑꯩꯈꯣꯏꯅ ꯆꯪꯉꯨꯕꯗꯗꯤ ꯄꯨꯄꯨꯒꯤ ꯑꯔꯣꯏꯕ ꯃꯇꯝ ꯑꯣꯏꯔꯝꯃꯤ꯫ ꯑꯩꯈꯣꯏꯁꯨ ꯑꯗꯨꯝꯅ ꯇꯧꯔꯝꯕꯗꯨꯗꯗꯤ ꯌꯥꯝꯅ ꯀꯞꯄꯛꯑꯝꯃꯤ꯫ ꯏꯃꯥꯅꯁꯨ ꯕꯕꯥꯗ ꯑꯁꯨꯝꯅ ꯍꯥꯏ, "ꯀꯩꯅꯣ ꯅꯪꯕꯨ ꯄꯥꯕꯨꯡꯁꯦ ꯐꯖꯅ ꯁꯦꯟꯅꯍꯧꯗ꯭ꯔꯕꯣ?" ꯕꯕꯥꯅꯁꯨ ꯁꯦꯟꯅꯕꯅꯤ, ꯉꯥꯏꯍꯥꯛꯇꯪ ꯎꯏꯊꯔꯨꯕꯗꯅꯤ꯫ ꯑꯣꯏꯔꯝꯂꯤꯕ ꯐꯤꯕꯝꯁꯦ ꯑꯩ ꯃꯪꯒ ꯆꯞ ꯍꯦꯛ ꯃꯥꯟꯅꯔꯦ꯫" ꯑꯁꯨꯝꯅ ꯄꯨꯄꯨꯒꯤ ꯃꯊꯧ ꯃꯉꯝ ꯄꯥꯡꯊꯣꯛꯑꯝꯃꯤ꯫ ꯄꯨꯄꯨꯒꯤ ꯁꯣꯔꯥꯠ ꯗꯦꯕ ꯀꯔꯃ ꯃꯅꯨꯡ ꯑꯁꯤꯗ ꯑꯁꯨꯛꯀꯤ ꯃꯇꯤꯛ ꯇꯝꯅꯕ ꯑꯀꯤꯕ ꯍꯥꯏꯕꯗꯨ ꯑꯣꯏꯔꯝꯃꯤ꯫ ꯑꯩꯈꯣꯏꯁꯨ ꯀꯤꯃꯟꯗꯅ ꯃꯄꯥꯟꯒ ꯄꯥꯛꯅ ꯊꯣꯛꯑꯝꯗꯦ꯫ ꯅꯨꯃꯤꯠ ꯈꯔ ꯍꯧꯈ꯭ꯔꯦ꯫ ꯍꯧꯖꯤꯛꯇꯤ ꯄꯨꯄꯨꯒꯤ ꯗꯦꯕ ꯀꯔꯃꯁꯨ ꯑꯩꯈꯣꯏ ꯃꯌꯥꯝ ꯆꯪꯗꯅ ꯂꯣꯏꯅ ꯂꯣꯏꯁꯤꯟꯈ꯭ꯔꯦ꯫ ꯄꯨꯄꯨꯒꯤ ꯗꯦꯕ ꯀꯔꯃ ꯂꯣꯏꯔꯕ ꯃꯇꯨꯡ ꯐꯥꯎ ꯄꯨꯄꯨꯒꯤ ꯀꯥꯁꯤ ꯑꯗꯨꯝ ꯇꯝꯅꯔꯝꯃꯤ꯫ ꯃꯔꯨ ꯑꯣꯏꯅ ꯄꯨꯄꯨꯅ ꯃꯤꯒꯤ ꯁꯅꯥ ꯕꯟꯙꯥ ꯂꯧꯔꯒ ꯍꯦꯛ ꯍꯦꯛ ꯍꯥꯞꯄ ꯎꯄꯨꯗꯨꯅꯤ꯫ ꯕꯕꯥꯅ ꯅꯣꯡꯃꯗꯤ ꯄꯨꯄꯨꯒꯤ ꯀꯥꯗꯒꯤ ꯀꯔꯤꯅꯣꯃ ꯂꯧꯒꯦ ꯍꯥꯏꯗꯅ ꯆꯪꯉꯨꯕꯗ, ꯄꯨꯄꯨꯒꯤ ꯎꯄꯨ ꯁꯅꯥ ꯂꯤꯛꯀꯣꯟ ꯍꯥꯞꯄ ꯎꯄꯨ ꯑꯗꯨꯗ ꯄꯥꯟꯕ ꯃꯤꯡꯁꯦꯜ ꯑꯗꯨꯗ ꯅꯨꯄꯤ ꯑꯃꯒꯤ ꯃꯃꯤꯁꯤ ꯇꯥꯔꯛꯏ ꯍꯥꯏ꯫ ꯃꯗꯨ ꯎꯔꯛꯄꯗ ꯕꯕꯥꯗꯤ ꯃꯁꯥꯗ ꯄꯥꯈꯠꯈꯤꯗꯅ ꯏꯃꯥꯕꯨ ꯀꯧ ꯀꯧꯗꯨꯅ ꯄꯨꯄꯨꯒꯤ ꯀꯥꯗꯒꯤ ꯆꯦꯟꯊꯣꯔꯛꯏ꯫ ꯏꯃꯥꯅꯁꯨ ꯕꯕꯥꯗ ꯀꯩꯗꯧꯔꯒꯦ ꯍꯪꯉꯝꯃꯤ꯫ ꯃꯗꯨꯗ ꯕꯕꯥꯅ ꯑꯁꯨꯝꯅ ꯈꯨꯝꯃꯤ, "ꯑꯩ ꯍꯧꯖꯤꯛ ꯄꯥꯕꯒꯤ ꯀꯥꯗꯒꯤ ꯄꯣꯠꯁꯛ ꯑꯃ ꯂꯧꯕ ꯆꯪꯉꯨꯕꯗ ꯄꯥꯕꯒꯤ ꯁꯅꯥ ꯂꯤꯛꯀꯣꯟ ꯍꯥꯞꯄ ꯎꯄꯨ ꯑꯁꯤꯗ ꯅꯨꯄꯤ ꯑꯃꯒꯤ ꯃꯤꯇꯝ ꯃꯃꯤ ꯇꯥꯔꯛꯏ꯫ ꯅꯠꯇꯦ, ꯑꯗꯨꯕꯨ ꯀꯔꯤ ꯑꯣꯏꯔꯤꯕꯖꯥꯠꯅꯣ?" ꯕꯕꯥꯒꯤ ꯋꯥꯗꯨꯗ ꯏꯃꯥꯅꯁꯨ, "ꯀꯔꯤꯅꯣꯅꯦ ꯍꯥꯏꯔꯤꯗꯨꯕꯨ? ꯑꯗꯨꯕꯨ ꯑꯣꯏꯊꯣꯛꯄ ꯌꯥꯕ꯭ꯔꯥꯅꯦ? ꯅꯪꯒꯤ ꯋꯥꯈꯜꯅꯗꯤ ꯅꯠꯇꯦꯀꯣ? ꯍꯤꯗꯥꯛ ꯑꯃꯨꯛ ꯄꯥꯏꯁꯟꯕꯤꯔꯨꯔꯕ꯭ꯔꯣ?" ꯏꯃꯥꯅ ꯑꯗꯨꯝꯅ ꯍꯥꯏꯔꯛꯄꯗꯨꯗ ꯕꯕꯥꯁꯨ ꯁꯥꯎꯔꯛꯏ꯫ "ꯀꯩꯅꯣ ꯅꯪꯅ ꯍꯥꯏꯔꯤꯗꯨꯕꯨ? ꯑꯩꯕꯨ ꯌꯨꯗ ꯊꯛꯑꯒ ꯂꯩꯕ ꯃꯤ ꯃꯥꯜꯂꯕꯣ? ꯃꯐꯝ ꯃꯇꯝ ꯍꯥꯏꯗꯅ ꯑꯃ ꯂꯩ, ꯑꯩꯁꯨ ꯃꯗꯨ ꯈꯪꯉꯤ꯫ ꯍꯧꯖꯤꯛ ꯑꯩ ꯑꯉꯥꯡ ꯃꯆꯥ ꯅꯠꯇ꯭ꯔꯕꯅꯤ, ꯑꯩꯅ ꯎꯔꯤꯕꯗꯣ ꯑꯁꯦꯡꯕꯅꯤ꯫ ꯂꯥꯛꯑꯣ, ꯅꯪꯁꯨ ꯆꯪꯉꯒ ꯌꯦꯡꯉꯨꯁꯤ" ꯍꯥꯏꯗꯅ ꯏꯃꯥꯒ ꯄꯨꯄꯨꯒꯤ ꯀꯥ ꯑꯗꯨꯗ ꯕꯕꯥꯒ ꯄꯨꯟꯅ ꯃꯕꯥꯅꯤ ꯆꯪꯉꯛꯑꯝꯃꯤ꯫ ꯏꯃꯥꯅꯁꯨ, "ꯑꯁ, ꯀꯥꯁꯦ ꯏꯃꯝ ꯍꯦꯛ ꯃꯝꯃꯤ, ꯊꯣꯡꯅꯥꯎꯒꯁꯦ ꯈꯔ ꯍꯥꯡꯇꯣꯛꯁꯤꯗꯅ꯫" ꯑꯁꯨꯝꯅ ꯏꯃꯥꯅ ꯄꯨꯄꯨꯒꯤ ꯀꯥꯒꯤ ꯊꯣꯡꯅꯥꯎ ꯑꯗꯨ ꯍꯥꯡꯇꯣꯛꯑꯝꯃꯤ, ꯑꯗꯨꯒ ꯕꯕꯥꯒ ꯎꯄꯨ ꯑꯗꯨꯗ ꯌꯦꯡꯃꯤꯟꯅꯔꯝꯃꯤ꯫ ꯏꯃꯥꯅ ꯌꯦꯡꯕ ꯃꯇꯝꯗꯗꯤ ꯎꯄꯨ ꯑꯗꯨꯗ ꯀꯔꯤꯁꯨ ꯃꯃꯤ ꯇꯥꯔꯝꯗꯦ꯫ ꯕꯕꯥꯗꯁꯨ ꯏꯃꯥꯅ, "ꯀꯩꯅꯣ, ꯁꯤꯗꯗꯤ ꯀꯔꯤꯁꯨ ꯂꯩꯇꯦꯗ꯫" ꯕꯕꯥꯅ ꯑꯃꯨꯛ, "ꯂꯩꯔꯝꯗ꯭ꯔꯦ ꯍꯧꯖꯤꯛꯇꯤ, ꯑꯩꯅ ꯉꯁꯥꯏ ꯎꯈꯤꯕ ꯅꯨꯄꯤꯗꯨꯒꯤ ꯁꯛꯐꯝ ꯑꯗꯨ, ꯅꯨꯄꯤꯗꯨ ꯃꯃꯥꯏ ꯁꯥꯡꯂꯞ ꯇꯧꯏ꯫" ꯕꯕꯥꯒꯤ ꯋꯥ ꯑꯗꯨꯗ ꯏꯃꯥꯁꯨ ꯅꯣꯛꯐꯦꯠ ꯇꯧꯔꯒ ꯕꯥꯖꯤꯅ ꯎꯄꯨꯁꯤꯗ ꯚꯨꯠ ꯊꯥꯗꯣꯛꯑꯒ ꯊꯅꯝꯃꯅꯤ꯫ ꯅꯪꯁꯦ ꯈꯔ ꯁꯨꯅꯤꯡꯗꯦ ꯍꯥꯏꯗꯅ ꯕꯥꯖꯤꯒꯤ ꯁꯅꯥ ꯂꯤꯛꯀꯣꯟꯁꯤꯡ ꯑꯁꯤ ꯅꯪꯅ ꯍꯣꯟ ꯍꯣꯟꯗꯅ ꯆꯥꯈ꯭ꯔꯅꯤ ꯍꯥꯏꯗꯅ, ꯑꯗꯨꯒꯤ ꯑꯣꯏꯔꯤꯅꯤ ꯍꯥꯏꯗꯅ ꯐꯥꯒꯤ ꯇꯥꯊꯣꯛꯑꯝꯃꯤ ꯕꯕꯥꯒꯤ ꯋꯥ ꯑꯗꯨ꯫ ꯕꯕꯥꯅꯁꯨ ꯑꯃꯨꯛ, "ꯅꯨꯄꯤ ꯅꯪ ꯅꯌꯥ ꯇꯦꯛꯀꯅꯤꯀꯣ, ꯑꯗꯨꯕꯨꯗꯤ ꯅꯪꯁꯨ ꯅꯣꯡꯃꯗꯤ ꯁꯣꯏꯗꯅ ꯊꯦꯡꯅꯔꯛꯈꯤꯅꯤ, ꯌꯦꯡꯉꯣ" ꯍꯥꯏꯔꯝꯃꯒ ꯕꯕꯥꯁꯦ ꯁꯥꯎꯅ ꯑꯗꯨꯝ ꯊꯣꯛꯈꯤ꯫ ꯃꯁꯤꯒꯤ ꯃꯇꯨꯡ ꯁꯨꯝ ꯄꯨꯄꯨꯒꯤ ꯎꯄꯨꯁꯤ ꯅꯨꯃꯤꯗꯥꯡ ꯁꯨꯝ ꯀꯣꯛ ꯀꯥꯛ ꯃꯈꯣꯟ ꯊꯣꯔꯛꯄꯗꯒꯤ ꯕꯕꯥꯅ ꯄꯨꯄꯨꯒꯤ ꯎꯄꯨꯗ ꯌꯥꯎꯕ ꯁꯅꯥ ꯂꯤꯛꯀꯣꯟꯁꯤꯡ ꯑꯗꯨ ꯏꯃꯥꯒꯤ ꯎꯄꯨ ꯑꯃꯗ ꯂꯣꯏꯅ ꯃꯍꯨꯠ ꯁꯤꯟꯖꯤꯜꯂꯝꯃꯤ꯫ ꯅꯣꯡꯃꯗꯤ ꯏꯃꯥꯅ ꯂꯨꯍꯣꯡꯕ ꯆꯠꯂꯝꯗꯥꯏ ꯁꯅꯥ ꯑꯃ ꯂꯧꯊꯣꯛꯑꯒ ꯃꯤꯡꯁꯦꯟ ꯃꯃꯥꯡ ꯑꯗꯨꯗ ꯁꯨꯝ ꯌꯥꯜꯂꯤꯉꯩ, ꯏꯃꯥꯒꯤ ꯃꯤꯠꯇ ꯍꯥꯏꯐꯦꯠ ꯂꯥꯛꯐꯦꯠ ꯏꯃꯥꯒꯤ ꯇꯨꯡꯗ ꯅꯨꯄꯤ ꯑꯃ ꯂꯦꯞꯄꯝꯕ ꯏꯃꯥꯅ ꯃꯤꯡꯁꯦꯜ ꯑꯗꯨꯗꯒꯤ ꯎꯔꯛꯏ꯫ ꯃꯗꯨ ꯎꯔꯛꯄꯗ ꯏꯃꯥꯁꯨ "ꯀꯅꯥꯅꯣ ꯅꯪ?" ꯍꯥꯏꯗꯅ ꯇꯨꯡ ꯁꯂꯥꯎꯅ ꯂꯩꯊꯣꯔꯛꯄꯗ ꯀꯅꯥꯁꯨ ꯑꯃꯨꯛ ꯂꯩꯔꯝꯗꯦ꯫ ꯋꯥꯔꯤꯗꯣ ꯏꯃꯥꯅ ꯕꯕꯥꯗ ꯇꯝꯕꯗ, ꯕꯕꯥꯗꯤ ꯈꯪꯉꯒ ꯏꯃꯥꯒꯤ ꯋꯥꯗꯨꯗ, ꯕꯕꯥꯗꯤ ꯈꯪꯗꯤ ꯈꯪꯉꯒ ꯏꯃꯥꯒꯤ ꯋꯥꯗꯨꯗ ꯕꯕꯥꯅ ꯊꯋꯥꯏ ꯏꯁꯥ ꯁꯥꯗꯅ ꯂꯩꯊꯣꯛꯄꯤꯔꯝꯃꯤ꯫ ꯃꯗꯨꯗ ꯏꯃꯥꯁꯨ ꯀꯤꯗꯅ ꯁꯅꯥꯗꯣ ꯑꯃꯨꯛ ꯍꯟꯅ ꯌꯥꯟꯕ ꯁꯤꯕ ꯇꯧꯈꯤꯗ꯭ꯔꯦ꯫ ꯅꯨꯃꯤꯗꯥꯡꯁꯤꯁꯨ ꯏꯃꯥꯒꯤ ꯎꯄꯨ, ꯁꯅꯥ ꯂꯤꯛꯀꯣꯟ ꯍꯥꯞꯄ ꯎꯄꯨꯗꯨ ꯃꯤ ꯑꯃ ꯍꯨꯔꯥꯟꯕ ꯆꯪꯕꯒꯤ ꯃꯑꯣꯡꯗ ꯁꯨꯝ ꯀꯣꯛꯀꯥꯛ ꯀꯣꯛꯀꯥꯛ ꯃꯈꯣꯜ ꯑꯃ ꯊꯣꯔꯛꯏ꯫ ꯃꯗꯨꯗ ꯏꯃꯥꯅ "ꯑꯁꯤꯕꯨ ꯀꯩꯗꯧꯔꯤꯕꯖꯥꯠꯅꯣꯅꯦ?" ꯍꯥꯏꯗꯅ ꯕꯕꯥꯗ ꯑꯃꯨꯛꯇ ꯌꯦꯡꯉꯨꯁꯤ ꯍꯧꯗꯣꯛꯎꯕꯗ ꯕꯕꯥꯅ "ꯌꯦꯡꯉꯨꯅꯨ" ꯈꯨꯝꯃꯛꯏ꯫ ꯏꯃꯥꯅꯁꯨ ꯁꯨꯝ ꯃꯈꯣꯜ ꯑꯗꯨ ꯇꯥꯔꯛꯄꯗꯒꯤ ꯐꯨꯛ ꯍꯧꯒꯠꯂꯒ ꯌꯦꯡꯉꯨꯕꯗ ꯏꯃꯥꯒꯤ ꯎꯄꯨꯒꯤ ꯃꯤꯡꯁꯦꯜ ꯑꯗꯨꯗ ꯑꯗꯨꯃꯛ ꯅꯨꯄꯤ ꯑꯃꯒꯤ ꯃꯃꯤꯁꯤ ꯇꯥꯔꯒ ꯂꯩꯔꯝꯃꯤ꯫ ꯈꯪꯗꯅ ꯏꯃꯥꯁꯦ ꯀꯟꯅ ꯆꯦꯟꯊꯣꯔꯛꯑꯒ ꯈꯨꯗꯛꯇ ꯑꯗꯨꯝ ꯒ꯭ꯌꯥꯟ ꯃꯥꯡꯉꯝꯃꯤ꯫ ꯃꯁꯤꯒꯤ ꯃꯇꯨꯡ ꯕꯕꯥꯅ ꯌꯨꯝ ꯑꯁꯤꯗ ꯃꯥꯏꯕ ꯑꯃ ꯄꯨꯗꯨꯅ ꯂꯥꯛꯏ꯫ ꯏꯃꯥꯅꯁꯨ ꯃꯥꯏꯕꯗꯨ ꯎꯕꯗ ꯍꯪꯉꯝꯃꯤ, "ꯀꯗꯥꯏꯗꯒꯤ ꯃꯥꯏꯕꯅꯣ ꯑꯁꯤꯕꯣ?" ꯕꯕꯥꯅꯁꯨ ꯍꯥꯏ, "ꯅꯪꯅ ꯈꯪꯄꯣꯠꯇꯦ꯫ ꯌꯨꯝꯁꯦ ꯃꯑꯣꯡ ꯑꯃ ꯇꯧꯔꯦ, ꯅꯪꯁꯨ ꯊꯦꯡꯅꯔꯤꯗꯨꯅꯤ꯫ ꯑꯗꯨꯗ ꯄꯨꯔꯛꯏꯕꯅꯤ, ꯌꯨꯝꯁꯦ ꯑꯃꯨꯛꯇ ꯌꯦꯡꯊꯣꯛꯍꯟꯁꯤ" ꯍꯥꯏꯗꯅ꯫ ꯑꯁꯨꯝꯅ ꯃꯥꯏꯕꯗꯨꯅ ꯌꯦꯡꯕꯤꯔꯗꯨꯅ ꯌꯦꯡꯕ ꯌꯥꯕ ꯌꯦꯡꯂꯕ ꯃꯇꯨꯡ, ꯀꯣꯟꯅ ꯃꯥꯏꯕꯗꯨꯅ ꯑꯁꯨꯝꯅ ꯍꯥꯏꯔꯛꯏ, "ꯅꯣꯏꯒꯤ ꯌꯨꯝ ꯑꯁꯤꯗ ꯄꯣꯠꯁꯦꯝ ꯇꯧꯔꯦꯅꯦ, ꯑꯗꯨꯅꯅꯤ꯫" ꯕꯕꯥꯅꯁꯨ, "ꯀꯔꯤꯅꯣ ꯍꯥꯏꯔꯤꯁꯤꯕꯣ ꯑꯣꯖꯥ? ꯀꯅꯥꯅ ꯀꯝꯗꯧꯅ ꯇꯧꯔꯛꯏꯕꯅꯣ ꯑꯗꯨꯗꯤ?" ꯃꯥꯏꯕꯗꯨꯅ ꯌꯦꯡꯉꯒ ꯇꯞꯅ ꯑꯁꯨꯝꯅ ꯈꯨꯝꯃꯛꯏ, "ꯅꯣꯏ ꯄꯥꯕꯨꯡꯅ ꯁꯅꯥ ꯕꯟꯙꯥ ꯂꯧꯕꯗ ꯃꯤꯅ ꯄꯣꯠꯁꯦꯝ ꯇꯧꯔꯛꯑꯦ꯫" ꯕꯕꯥꯅꯁꯨ ꯑꯃꯨꯛ, "ꯑꯗꯨꯗꯤ ꯑꯣꯖꯥ, ꯄꯥꯕꯨꯡꯅ ꯂꯧꯔꯝꯕ ꯁꯅꯥꯗꯤ ꯌꯥꯝꯅ ꯌꯥꯝꯃꯤ, ꯃꯔꯛ ꯑꯁꯤꯗꯒꯤ ꯀꯔꯝꯕ ꯑꯣꯏꯒꯅꯤ ꯑꯩꯗꯤ ꯈꯪꯕ ꯉꯝꯃꯔꯣꯏ꯫" ꯕꯕꯥꯒꯤ ꯋꯥ ꯑꯗꯨꯗ ꯃꯥꯏꯕꯗꯨꯅꯁꯨ ꯅꯣꯛꯇꯨꯅ ꯑꯁꯨꯝꯅ ꯑꯃꯨꯛ ꯍꯥꯏꯔꯛꯏ, "ꯑꯩ ꯍꯥꯏꯒꯦꯅꯦ, ꯑꯗꯨꯒꯤꯗꯤ ꯀꯔꯤꯁꯨ ꯈꯜꯂꯨꯅꯨ꯫ ꯅꯈꯣꯏ ꯄꯥꯕꯨꯡꯅ ꯑꯔꯣꯏꯕ ꯑꯣꯏꯅ ꯂꯧꯈꯤꯕ ꯁꯅꯥ ꯕꯟꯙꯥꯟ, ꯃꯗꯨꯒꯤ ꯁꯅꯥ ꯑꯗꯨꯅꯤ꯫ ꯑꯗꯨ ꯅꯪꯅ ꯌꯦꯡꯉꯒ ꯄꯨꯊꯣꯔꯛꯎ ꯍꯧꯖꯤꯛ꯫" ꯃꯥꯏꯕꯗꯨꯒꯤ ꯋꯥꯐꯝ ꯑꯗꯨꯗ ꯕꯕꯥꯁꯨ ꯏꯃꯨꯡꯗ ꯆꯪꯈꯤꯗꯨꯅ ꯁꯅꯥ ꯑꯗꯨꯕꯨ ꯄꯥꯏꯗꯨꯅ ꯊꯣꯔꯛꯏ꯫ ꯁꯅꯥ ꯑꯗꯨ ꯎꯕꯗ ꯃꯥꯏꯕꯗꯨꯅꯁꯨ ꯑꯃꯨꯛ, "ꯃꯁꯤꯒꯤ ꯁꯅꯥꯁꯦ ꯄꯣꯠꯁꯦꯝ ꯌꯥꯎꯔꯕ ꯁꯅꯥꯅꯤ꯫ ꯑꯗꯨꯅꯅꯤ ꯅꯪ ꯄꯥꯕꯨꯡꯅ ꯄꯥꯝꯅ ꯃꯌꯥꯝꯗꯒꯤ ꯇꯣꯉꯥꯟꯅ ꯏꯇꯣꯞ ꯇꯣꯞꯅ ꯊꯅꯝꯒꯅꯤ꯫ ꯁꯅꯥꯁꯤꯒꯤ ꯃꯌꯥꯏꯗꯨꯅ ꯅꯣꯏ ꯕꯥꯖꯤꯁꯨ ꯂꯩꯈꯤꯗꯕꯅꯤ꯫ ꯍꯧꯖꯤꯛꯇꯤ ꯅꯪ ꯄꯥꯕꯨꯡꯒꯤ ꯊꯋꯥꯏꯁꯨ ꯂꯧꯈ꯭ꯔꯦꯗꯅ꯫ ꯁꯅꯥꯁꯤꯕꯨ ꯕꯟꯗꯥꯟ ꯊꯝꯃꯝꯃꯤꯕ ꯃꯤꯑꯣꯏ ꯑꯗꯨ ꯃꯍꯩ ꯄꯣꯠꯁꯦꯝ ꯇꯧꯔꯝꯃꯒ ꯃꯥꯁꯨ ꯑꯗꯨꯝ ꯂꯩꯈꯤꯗ꯭ꯔꯦ꯫" ꯋꯥꯗꯨ ꯇꯥꯕꯗ ꯕꯕꯥꯗꯤ ꯌꯥꯝꯅ ꯉꯛꯑꯝꯃꯤ꯫ ꯃꯥꯏꯕꯗꯨꯅ ꯑꯃꯨꯛ ꯃꯈꯥ ꯇꯥꯔꯛꯏ, "ꯅꯈꯣꯏꯒꯤ ꯅꯔꯟ ꯅꯊꯨꯝꯁꯤ ꯄꯥꯝꯕꯗꯒꯤ ꯃꯤꯅ ꯀꯜꯂꯛꯇꯅ ꯇꯧꯔꯛꯏꯅꯤ꯫" ꯕꯕꯥꯅꯁꯨ, "ꯀꯔꯤ ꯍꯥꯏꯕ ꯑꯣꯖꯥ? ꯑꯗꯨꯗꯤ ꯇꯧꯔꯛꯏꯁꯦ ꯂꯩꯀꯥꯏꯒꯤ ꯃꯤꯅꯔꯥ?" ꯃꯥꯏꯕꯗꯨꯅꯁꯨ ꯑꯃꯨꯛ ꯇꯞꯅ ꯑꯁꯨꯝꯅ, "ꯁꯅꯥꯁꯦ ꯍꯟꯕ ꯀꯔꯤꯁꯨ ꯂꯥꯛꯑꯔꯣꯏ ꯏꯕꯨꯡꯉꯣ꯫ ꯑꯗꯨꯅ ꯁꯅꯥꯁꯦ ꯃꯩ ꯊꯥꯗꯨꯅ ꯃꯥꯡꯍꯜꯂꯨ꯫ ꯑꯗꯨꯒ ꯃꯇꯨꯡ ꯃꯅꯥꯎ ꯑꯃꯨꯛ ꯍꯟꯅ ꯅꯣꯏꯒꯤ ꯍꯥꯛꯇꯛꯇꯗꯤ ꯁꯅꯥ ꯕꯟꯙꯥ ꯂꯧꯔꯨꯔꯅꯨ, ꯅꯠꯇ꯭ꯔꯒꯗꯤ ꯅꯈꯣꯏ ꯑꯋꯥ ꯑꯅꯥ ꯇꯥꯒꯅꯤꯀꯣ꯫ ꯑꯗꯨꯒ ꯂꯩꯀꯥꯏ ꯃꯤꯅ ꯂꯥꯛꯄꯗ ꯀꯔꯤꯁꯨ ꯈꯪꯗꯕ ꯁꯥꯒꯗꯕꯅꯤ꯫ ꯑꯗꯨꯒ ꯃꯈꯣꯏꯒ ꯅꯛꯅ ꯇꯣꯠꯅꯅ ꯇꯤꯟꯅꯕꯁꯨ ꯇꯧꯒꯅꯨ꯫" ꯕꯕꯥꯁꯨ ꯋꯥꯗꯨ ꯇꯥꯕꯗ ꯌꯥꯝꯅ ꯁꯥꯎꯅꯤꯡꯉꯝꯃꯤ꯫ ꯑꯗꯨꯕꯨ ꯐꯥꯊꯗꯨꯅ, "ꯍꯣꯏ ꯑꯣꯖꯥ ꯃꯥꯏꯕ, ꯑꯩ ꯚꯥꯞ ꯂꯣꯏꯅ ꯇꯥꯖꯔꯦ꯫" ꯑꯁꯨꯝꯅ ꯃꯥꯏꯕꯗꯨꯅ ꯌꯨꯝ ꯑꯁꯤꯕꯨ ꯀꯣꯛꯊꯣꯛ ꯆꯥꯝꯊꯣꯛꯄꯤꯔꯝꯃꯤ꯫ ꯃꯗꯨꯒꯤ ꯃꯇꯨꯡꯗꯒꯤꯗꯤ ꯀꯔꯤꯁꯨ ꯇꯧꯔꯛꯈꯤꯗ꯭ꯔꯦ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯝꯅꯃꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫